ꯏꯆꯤꯜ ꯏꯅꯥꯎ ꯃꯌꯥꯝꯕꯨ ꯇꯔꯥꯝꯅ ꯑꯣꯛꯆꯔꯤ꯫ ꯂꯣꯏꯅꯅ ꯆꯦꯅꯦꯜ ꯑꯁꯤꯅ ꯉꯁꯤ ꯊꯥꯒꯠꯆꯒꯗꯧꯔꯤꯕ ꯚꯤꯗꯤꯑꯣꯁꯦ, ꯃꯁꯤ ꯑꯩꯒꯤ ꯌꯦꯡꯕꯤꯔꯤꯕ ꯏꯆꯤꯜ ꯏꯅꯥꯎꯁꯤꯡꯒꯤ ꯃꯔꯛꯇ ꯑꯗꯨꯝ ꯀꯥꯟꯅꯒꯅꯤ ꯈꯜꯂꯦꯀꯣ꯫ ꯃꯁꯤ ꯉꯁꯤꯒꯤ ꯊꯥꯒꯠꯆꯔꯤꯕ ꯚꯤꯗꯤꯑꯣ ꯑꯁꯤ ꯏꯟꯈꯠꯂꯛꯂꯤꯕ ꯅꯍꯥꯁꯤꯡ ꯑꯗꯨꯇ ꯅꯠꯇꯅꯀꯣ, ꯑꯩꯈꯣꯏꯒꯤ ꯆꯍꯤ ꯌꯥꯝꯃꯕ ꯃꯤꯑꯣꯏ ꯀꯌꯥ ꯑꯃ ꯑꯩꯅ ꯇꯧꯖꯔꯨꯕ ꯊꯕꯛ ꯁꯤꯟꯐꯝꯁꯤꯗ ꯆꯥꯟꯅꯗꯕ ꯍꯥꯏꯇꯥꯔꯦꯀꯣ꯫ ꯍꯥꯏꯕꯗꯤ ꯑꯩꯅ ꯇꯧꯒꯗꯧꯔꯤꯕ ꯊꯕꯛ ꯁꯤꯟꯐꯝ, ꯑꯩꯅ ꯍꯧꯖꯤꯛ ꯍꯧꯖꯤꯛ ꯇꯧꯔꯤꯕ ꯊꯕꯛꯁꯦ, ꯃꯁꯤ ꯆꯥꯟꯅꯗꯕꯗꯒꯤ ꯁꯦꯜ ꯊꯨꯝꯒꯤ ꯃꯇꯥꯡꯗ ꯑꯋꯥꯕ ꯑꯣꯏꯕ, ꯑꯗꯨꯒ ꯑꯩꯅ ꯇꯧꯖꯔꯤꯕ ꯊꯕꯛꯁꯤꯗ ꯅꯨꯡꯉꯥꯏꯕ ꯑꯣꯏꯗꯕ ꯍꯥꯏꯇꯥꯔꯦꯀꯣ꯫ ꯍꯥꯏꯗꯤ ꯏꯁꯥꯅ ꯄꯥꯝꯖꯕ ꯑꯣꯏꯇꯥꯔꯒꯗꯤ ꯍꯦꯟꯅ ꯅꯨꯡꯉꯥꯏꯖꯕ ꯍꯥꯏꯕ ꯑꯃ ꯑꯣꯏꯀꯣ꯫ ꯑꯗꯨꯒ ꯄꯥꯝꯖꯕ ꯅꯠꯇꯅ ꯅꯝꯐꯨꯗ ꯇꯧꯁꯜꯂꯨꯕ ꯊꯕꯛ ꯃꯌꯥꯝ ꯑꯃ ꯑꯗꯨꯝ ꯌꯥꯎꯗꯕ ꯅꯠꯇꯦꯕ꯫ ꯍꯥꯏꯕꯗꯤ ꯄꯩꯁꯥꯒꯤ ꯅꯠꯇ꯭ꯔꯒ ꯁꯦꯜ ꯊꯨꯝꯒꯤ, ꯏꯃꯨꯡ ꯃꯅꯨꯡꯒꯤ ꯑꯋꯥꯕ ꯑꯗꯨꯒꯨꯝꯕ ꯀꯌꯥ ꯃꯦꯟꯈꯠꯅꯕ ꯍꯣꯠꯅꯕꯗ ꯑꯩꯅ ꯄꯥꯝꯖꯕ ꯊꯕꯛ ꯁꯤꯟꯐꯝꯗ ꯆꯠꯄ ꯉꯝꯍꯧꯗꯗꯅ ꯏꯃꯨꯡꯒꯤ ꯑꯍꯜ ꯂꯃꯟ, ꯏꯃꯥ ꯏꯄꯥ, ꯅꯠꯇ꯭ꯔꯒꯅ ꯇꯉꯥꯏ ꯐꯗꯕ, ꯇꯧꯗꯕ ꯌꯥꯗꯕꯗꯒꯤ ꯁꯦꯜ ꯇꯥꯟꯅꯕ ꯍꯣꯠꯅꯕꯗ ꯆꯠꯇꯕ ꯌꯥꯗꯗꯅ ꯆꯠꯈꯤꯕ ꯁꯤꯟꯐꯝ ꯃꯌꯥꯝ ꯑꯃ ꯂꯩꯌꯦꯕ꯫ ꯑꯗꯨꯅ ꯃꯔꯝ ꯑꯣꯏꯔꯒ ꯇꯨꯡ ꯀꯣꯏꯕ ꯉꯝꯗꯕ ꯍꯥꯏꯇꯥꯔꯦ꯫ ꯃꯁꯤ ꯀꯩꯒꯤꯅꯣ ꯍꯥꯏꯕ ꯃꯇꯝꯗ, ꯑꯩꯅ ꯇꯧꯖꯔꯤꯕ ꯊꯕꯛ ꯁꯤꯟꯐꯝꯁꯦ ꯑꯩꯒꯤ ꯆꯥꯅꯕꯗꯣ ꯃꯗꯨ ꯌꯦꯡꯕ ꯉꯝꯗꯕ ꯅꯠꯇ꯭ꯔꯒ ꯈꯪꯕ ꯉꯝꯗꯕ, ꯃꯗꯨꯅ ꯃꯔꯝ ꯑꯣꯏꯔꯒꯅꯦꯕ꯫ ꯑꯗꯣ ꯑꯩꯍꯥꯛꯅ ꯉꯁꯤ ꯊꯝꯖꯒꯗꯧꯔꯤꯕꯁꯦ, ꯃꯁꯤ ꯑꯩ ꯌꯥꯝ ꯈꯪ ꯍꯩꯗꯅ ꯊꯝꯖꯕꯁꯨ ꯅꯠꯆꯗꯦ, ꯑꯗꯨꯕꯨ ꯑꯩꯅ ꯊꯦꯡꯅꯖꯔꯨꯕ ꯈꯔꯗꯒꯤ ꯁꯨꯝ ꯅꯩꯅꯖꯔꯒ, ꯑꯗꯨꯒ ꯑꯩꯍꯥꯛꯅ ꯈꯨꯕꯥꯛ ꯃꯌꯤ ꯁꯨꯝ ꯌꯦꯡꯗꯨꯅ ꯂꯥꯛꯆꯕꯗꯣ, ꯑꯩꯒꯤ ꯏꯆꯤꯜ ꯏꯅꯥꯎꯁꯤꯡ ꯃꯌꯥꯝ ꯑꯃ ꯌꯦꯡꯉꯦ, ꯑꯩꯅ ꯌꯦꯡꯉꯤꯕꯁꯦ 2000ꯒꯤ ꯃꯊꯛꯇ ꯑꯗꯨꯝ ꯍꯦꯜꯂꯦ ꯍꯥꯏꯇꯥꯔꯦꯀꯣ, 3000 ꯌꯧꯔꯛꯀꯗꯧꯔꯕꯅꯤ ꯃꯤꯁꯦ꯫ ꯑꯗꯨꯝ ꯍꯥꯟꯅ ꯌꯦꯡꯈꯤꯕꯁꯨ ꯑꯗꯨꯝ ꯍꯟꯅ ꯑꯗꯨꯝ ꯌꯦꯡꯕ ꯌꯥꯎꯏ, ꯆꯍꯤꯒꯤ ꯑꯗꯨꯝ ꯌꯦꯡꯕꯁꯨ ꯌꯥꯎꯏ, ꯑꯗꯨꯒꯨꯝꯕ ꯀꯌꯥ ꯑꯃ ꯂꯩ ꯍꯥꯏꯇꯥꯔꯦ꯫ ꯑꯗꯣ ꯑꯩꯅ ꯁꯨꯝ ꯔꯤꯖꯜ ꯄꯤꯈꯤꯕꯗꯨꯒꯤ ꯃꯇꯨꯡ ꯏꯟꯅ ꯃꯈꯣꯏꯗ ꯑꯄꯦꯟꯕ ꯈꯔ ꯂꯩꯈꯤꯕꯗꯒꯤ ꯃꯇꯨꯡ ꯇꯥꯕꯁꯨ ꯁꯨꯝ ꯌꯦꯡꯖꯒꯦ ꯑꯗꯨꯅ ꯑꯗꯨꯝ ꯌꯦꯡꯖꯔꯛꯄ ꯑꯗꯨꯃꯥꯏꯅ ꯑꯌꯥꯝꯕ ꯉꯥꯛꯇ ꯑꯣꯏ ꯍꯥꯏꯇꯥꯔꯦ꯫ ꯑꯗꯣ ꯑꯩꯅ ꯉꯁꯤ ꯊꯝꯖꯒꯗꯧꯔꯤꯕꯁꯦ ꯃꯗꯨꯒ ꯃꯔꯤ ꯂꯩꯅꯩꯌꯦꯕ꯫ ꯍꯥꯏꯕꯗꯤ ꯉꯁꯤ ꯑꯩꯅ ꯇꯧꯔꯤꯕ ꯁꯤꯟꯐꯝ, ꯑꯩꯅ ꯄꯥꯏꯔꯤꯕ ꯊꯕꯛ ꯁꯤꯟꯐꯝ ꯍꯥꯏꯇꯥꯔꯦꯀꯣ, ꯃꯁꯤ ꯑꯩꯒꯤ ꯆꯥꯅꯕ ꯑꯣꯏꯗ꯭ꯔꯒꯗꯤ ꯇꯨꯡ ꯀꯣꯏꯕ ꯋꯥꯒꯅꯦꯕ꯫ ꯑꯗꯨꯒ ꯍꯥꯏꯔꯤꯕ ꯊꯕꯛꯇꯨꯗ ꯑꯩ ꯄꯨꯛꯅꯤꯡ ꯂꯨꯞꯄꯁꯨ ꯉꯝꯃꯣꯏꯕ꯫ ꯃꯄꯨꯡ ꯐꯥꯕ ꯑꯣꯏꯗꯕ ꯍꯥꯏꯕ ꯇꯥꯔꯦꯀꯣ, ꯑꯗꯨꯒꯨꯝꯕ ꯑꯣꯏꯒꯅꯦꯕ꯫ ꯑꯗꯨꯅ ꯃꯔꯝ ꯑꯣꯏꯔꯒ ꯀꯩꯗꯧꯕ ꯇꯥꯏ? ꯑꯩꯅ ꯇꯧꯖꯒꯗꯧꯔꯤꯕ ꯊꯕꯛ ꯁꯤꯟꯐꯝ, ꯑꯩꯒꯤ ꯇꯨꯡꯗ ꯑꯣꯏꯔꯛꯀꯗꯧꯔꯤꯕ ꯃꯌꯥꯝꯁꯦ ꯍꯥꯏꯇꯥꯔꯦ, ꯑꯩꯅ ꯇꯧꯒꯗꯧꯔꯤꯕ ꯊꯕꯛꯁꯦ, ꯃꯁꯤ ꯑꯩꯅ ꯄꯥꯝꯖꯕ, ꯑꯩꯅ ꯆꯥꯅꯕ, ꯃꯁꯤ ꯌꯦꯡꯕ ꯌꯥꯝꯅ ꯃꯊꯧ ꯇꯥꯏꯌꯦꯕ꯫ ꯃꯃꯥ ꯃꯄꯥ ꯑꯣꯏꯕꯁꯤꯡꯅ ꯃꯍꯥꯛꯀꯤ ꯃꯆꯥꯁꯤꯡ ꯑꯗꯣ ꯃꯗꯨ ꯐꯍꯟꯅꯤꯡꯕꯗꯒꯤ ꯍꯥꯏꯇꯥꯔꯦ, ꯍꯥꯏꯕꯗꯤ ꯌꯨꯝꯊꯪꯅꯕꯗ ꯂꯩꯔꯤꯕ ꯏꯃꯨꯡꯗꯨꯅ ꯃꯥꯒꯤ ꯃꯆꯥ ꯃꯁꯨꯗ ꯌꯥꯝ ꯐꯕ ꯈꯣꯠꯄ, ꯑꯗꯒꯤ ꯃꯥꯒꯤ ꯆꯥꯅꯕ ꯁꯤꯟꯐꯝꯗꯨꯗ ꯊꯥꯖꯤꯟꯈꯤꯕꯗꯒꯤ, ꯆꯥꯅꯖꯈꯤꯕꯗꯒꯤ ꯃꯥꯏ ꯄꯥꯛꯈꯤꯕ, ꯆꯥꯎꯈꯠꯈꯤꯕ ꯀꯌꯥ ꯑꯃ ꯁꯨꯝ ꯎꯕꯗꯒꯤ ꯃꯥꯒꯤ ꯃꯆꯥꯗꯨꯁꯨ ꯑꯗꯨꯃꯥꯏꯅ ꯑꯣꯏꯍꯟꯅꯤꯡꯕ, ꯁꯤꯒꯨꯝꯕ ꯀꯌꯥ ꯌꯥꯎꯗꯕ ꯅꯠꯇꯦꯕ꯫ ꯑꯗꯨꯅ ꯃꯔꯝ ꯑꯣꯏꯗꯅ ꯀꯩꯗꯧꯏ? 12 ꯑꯦꯛꯖꯥꯝ ꯂꯣꯏꯔꯕ ꯃꯇꯨꯡꯗ ꯃꯃꯥ ꯃꯄꯥꯁꯤꯅ ꯍꯥꯏꯔꯤꯕ ꯑꯉꯥꯡꯁꯦ, "ꯑꯩꯗꯤ ꯁꯤ, ꯑꯩ ꯏꯆꯥꯁꯦ ꯁꯤ ꯇꯧꯍꯟꯅꯤꯡꯉꯤ, ꯁꯤ ꯑꯣꯏꯍꯟꯅꯤꯡꯉꯦꯅ"꯫ ꯍꯥꯏꯕꯗꯤ ꯑꯩꯅ ꯄꯥꯝꯖꯕ, ꯃꯃꯥ ꯃꯄꯥ ꯍꯥꯏꯇꯥꯔꯦꯀꯣ, ꯑꯩꯁꯦ ꯃꯄꯥ ꯑꯃ ꯑꯣꯏꯇꯥꯔꯒꯗꯤ ꯑꯩꯅ ꯄꯥꯝꯖꯕꯁꯦ, ꯃꯁꯤ ꯑꯩꯒꯤ ꯑꯉꯥꯡꯗꯨꯅ ꯄꯥꯝꯃꯝꯅꯤ ꯄꯥꯝꯃꯝꯃꯣꯏ ꯈꯪꯗꯅ, "ꯅꯪ ꯑꯗꯨ ꯆꯠꯀꯗꯕꯅꯤꯅ ꯑꯗꯨ ꯇꯧꯒꯗꯕꯅꯤꯅ" ꯇꯧꯕ꯫ ꯁꯤ ꯌꯥꯎꯗꯕ ꯅꯠꯇꯦ, ꯃꯌꯥꯝ ꯌꯥꯎꯋꯦꯕꯀꯣ꯫ ꯑꯗꯨꯒ ꯑꯉꯥꯡꯁꯤꯡꯁꯨ ꯏꯜꯂꯒ ꯑꯗꯨꯝ ꯆꯠꯇꯣꯏꯅꯦꯕ꯫ ꯑꯗꯨꯅ ꯃꯔꯝ ꯑꯣꯏꯔ ꯀꯩꯗꯧꯏ? ꯃꯥꯅ ꯍꯌꯦꯡ ꯆꯍꯤ ꯈꯔ ꯌꯥꯝꯃꯛꯄ ꯅꯠꯇ꯭ꯔꯒ ꯆꯍꯤ 1, 2 ꯌꯧꯔꯛꯑꯀꯥꯟꯗꯗꯤ ꯃꯥꯅ ꯇꯧꯔꯤꯕ, ꯃꯥꯅ ꯇꯝꯂꯤꯕ ꯃꯍꯩ ꯍꯥꯏꯇꯥꯔꯦꯀꯣ, ꯏꯁꯝ ꯁꯝꯅ ꯁꯕꯖꯦꯛ ꯂꯧꯕ ꯃꯇꯝꯗꯁꯨꯅꯤꯀꯣ, ꯍꯥꯏꯗꯤ ꯑꯉꯥꯡ ꯂꯥꯏꯔꯤꯛꯇ ꯈꯤꯇꯪ ꯁꯣꯟꯖꯕ, ꯃꯁꯥꯗ ꯑꯪꯀꯒꯤ ꯃꯇꯥꯡ ꯍꯥꯏꯇꯥꯔꯦ, ꯃꯦꯠꯀꯤ ꯃꯇꯥꯡ ꯈꯤꯇꯪ ꯃꯉꯣꯟꯗ ꯁꯣꯟꯖꯕꯁꯦ, ꯃꯁꯤ ꯑꯉꯥꯡꯒꯤ ꯏꯟꯈꯠꯂꯛꯄ ꯍꯥꯏꯇꯥꯔꯦ, ꯀ꯭ꯂꯥꯁ 9, 10 ꯁ꯭ꯋꯥꯏꯗ ꯍꯥꯌꯔ ꯃꯦꯠꯁꯀ ꯂꯧꯍꯟꯕꯒꯨꯝꯕ, ꯃꯃꯥ ꯃꯄꯥꯅ ꯅꯝꯗꯅ, ꯃꯗꯨ ꯑꯣꯏꯇꯥꯔꯒꯗꯤ ꯍꯌꯦꯡ ꯇꯨꯡꯒꯤ ꯐꯅꯕ ꯈꯣꯠꯅꯕ ꯀꯥꯏꯅ, ꯍꯥꯏꯗꯤ ꯃꯉꯣꯟꯗꯗꯤ ꯆꯥꯟꯅꯕꯗꯤ ꯈꯤꯇꯪ ꯋꯥꯠꯀꯗꯕ, ꯑꯗꯨꯒꯨꯝꯕ ꯑꯗꯨꯝ ꯌꯥꯎꯗꯣꯏꯅꯦꯕ꯫ ꯑꯗꯨꯅ ꯀꯩꯗꯧꯏ? ꯑꯉꯥꯡꯁꯤꯅ ꯍꯌꯦꯡ ꯃꯊꯪ ꯃꯥꯏ ꯁ꯭ꯇꯦꯞ ꯕꯥꯏ ꯁ꯭ꯇꯦꯞ ꯁꯨꯝ ꯂꯥꯛꯄ ꯃꯇꯝꯗꯗꯤ ꯃꯥꯅ ꯆꯥꯟꯅꯔꯣꯏꯗꯕ, ꯃꯥꯅ ꯈꯤꯇꯪ ꯁꯣꯟꯖꯕꯗꯨꯗ ꯑꯗꯨꯃꯥꯏꯅ ꯊꯥꯖꯤꯜꯂꯒꯗꯤ ꯃꯉꯣꯟꯗ ꯍꯦꯟꯅ ꯕꯔꯗꯟ ꯑꯃ ꯑꯣꯏꯔꯛꯑꯦꯕ꯫ ꯑꯗꯨꯅ ꯇꯨꯡ ꯀꯣꯏꯕ ꯉꯝꯃꯛꯇꯕ, ꯃꯥꯅ ꯍꯌꯦꯡ ꯆꯍꯤ ꯌꯥꯝꯃꯀꯥꯟ ꯀꯣꯂꯦꯖꯀ ꯀꯥꯔꯛꯄ ꯃꯇꯝꯗꯗꯤ ꯑꯗꯨꯝ ꯕꯦꯛ ꯆꯥꯕꯅꯤ ꯈꯪꯗꯦ, ꯑꯗꯨꯝ ꯃꯔꯛꯇ ꯂꯦꯞꯈꯤꯕꯅꯤ ꯈꯪꯗꯦ, ꯃꯌꯥꯝ ꯌꯥꯎꯗꯣꯏꯅꯦꯕ꯫ ꯁꯤ ꯌꯥꯎꯗꯕ ꯅꯠꯇꯦꯀꯣ, ꯃꯁꯤ ꯇꯧꯅꯕ ꯉꯥꯛꯇꯅꯤꯀꯣ꯫ ꯑꯗꯨꯒ ꯍꯥꯏꯔꯤꯕꯁꯤꯡ ꯑꯁꯤꯗ ꯀꯔꯤꯒꯨꯝꯕ ꯃꯥꯅ ꯆꯥꯟꯅꯕ, ꯃꯥꯅ ꯄꯥꯝꯖꯕ, ꯑꯉꯥꯡꯁꯤꯅ ꯍꯥꯏꯗꯣꯏꯅꯦꯕ ꯃꯃꯥ ꯃꯄꯥꯁꯤꯗ, "ꯑꯦ ꯕꯕꯥ, ꯃꯃꯥ, ꯑꯩ ꯁꯤ ꯁꯕꯖꯦꯛꯁꯤꯅ ꯈꯔ ꯍꯩꯅꯩ", ꯅꯠꯇ꯭ꯔꯒꯅ, "ꯕꯕꯥ, ꯃꯃꯥ, ꯑꯩ ꯁꯤꯒꯤ ꯁꯤꯟꯐꯝꯁꯦ ꯄꯥꯝꯃꯤ, ꯑꯩ ꯁꯤ ꯇꯧꯅꯤꯡꯉꯤ"꯫ ꯑꯗꯨꯗ ꯃꯃꯥ ꯃꯄꯥꯁꯤꯅ, "ꯑꯦ, ꯀꯗꯥꯏꯕꯨ ꯐꯩ, ꯀꯃꯥꯏꯅ ꯇꯧꯏ ꯈꯣꯠꯂꯤ, ꯑꯉꯥꯡꯁꯤꯅ ꯃꯥꯅ ꯍꯥꯏꯔꯤꯁꯦ ꯀꯃꯥꯏꯅ ꯇꯧꯕꯅꯣ ꯈꯣꯠꯄꯅꯣ, ꯃꯥ ꯍꯩꯕ ꯖꯥꯠꯂꯥ, ꯆꯥꯟꯅꯕ ꯖꯥꯠꯂꯥ?" ꯍꯥꯏꯐꯦꯠ ꯌꯦꯡꯉꯒ ꯑꯗꯨꯒꯤ ꯂꯥꯏꯟꯗ ꯊꯥꯕꯤꯈ꯭ꯔꯕ, ꯑꯗꯨ ꯑꯣꯏꯇꯥꯔꯗꯤ ꯃꯉꯣꯟꯗ ꯌꯥꯝ ꯆꯥꯟꯅꯕ, ꯍꯌꯦꯡ ꯇꯨꯡ ꯀꯣꯏꯅ ꯑꯗꯨꯝ ꯍꯥꯏꯇꯥꯔꯦ, ꯂꯦꯞꯇꯕꯤꯗ ꯑꯗꯨꯝ ꯂꯩꯈꯤꯗꯣꯏꯅꯦꯕ, ꯇꯧꯈꯤꯗꯣꯏꯅꯦꯕ꯫ ꯍꯥꯏꯔꯤꯕꯁꯤꯡ ꯑꯁꯤꯒꯤ ꯃꯇꯨꯡ ꯏꯟꯅ ꯑꯩꯅ ꯍꯥꯏꯖꯅꯤꯡꯕꯗꯤ, ꯑꯉꯥꯡ ꯑꯗꯨꯗ ꯆꯥꯟꯅ ꯆꯥꯟꯅꯕ ꯁꯤꯟꯐꯝ, ꯆꯥꯟꯅ ꯆꯥꯟꯅꯕ ꯊꯕꯛ, ꯅꯠꯇ꯭ꯔꯒ ꯆꯥꯟꯅ ꯆꯥꯟꯅꯕ ꯁꯕꯖꯦꯛꯇꯨꯗ ꯊꯥꯕꯅ ꯐꯩ ꯍꯥꯏꯗꯅ ꯍꯥꯏꯖꯕꯅꯤ꯫ ꯑꯗꯨꯒ ꯑꯩꯍꯥꯛꯅ ꯉꯁꯤ ꯊꯥꯒꯠꯂꯤꯕꯁꯦ, ꯃꯁꯤꯅ ꯑꯇꯩ ꯅꯠꯇꯦ, ꯃꯗꯨ ꯌꯥꯝꯅ ꯀꯣꯝꯅ ꯍꯥꯏꯇꯥꯔꯦ, ꯀꯔꯤꯒꯨꯝꯕ ꯑꯉꯥꯡꯗꯨꯅꯁꯨ, ꯍꯥꯏꯔꯤꯕ ꯏꯟꯈꯠꯂꯛꯂꯤꯕ ꯅꯍꯥꯁꯤꯡ, ꯃꯈꯣꯏꯁꯤꯅꯁꯨ ꯃꯥꯁꯦ ꯗꯤꯁꯤꯖꯟ ꯂꯧꯐꯝ ꯈꯪꯗ꯭ꯔꯦ ꯈꯜꯂꯁꯦꯕ꯫ ꯑꯩ ꯀꯔꯝꯕ ꯆꯠꯄꯗ ꯐꯗꯣꯏꯅꯣ, ꯑꯩ ꯀꯔꯤ ꯊꯕꯛ ꯇꯧꯕꯗꯅ ꯍꯦꯟꯅ ꯆꯥꯟꯅꯗꯣꯏꯅꯣ ꯀꯥꯏꯅ ꯁꯨꯝ ꯈꯜꯂꯁꯦꯕ꯫ ꯑꯗꯨ ꯑꯣꯏꯕ ꯇꯥꯔꯒꯗꯤ ꯀꯔꯤ ꯌꯦꯡꯕ ꯌꯥꯒꯦ ꯍꯥꯏꯕꯗꯨꯅꯤꯀꯣ꯫ ꯑꯩꯒꯤ ꯉꯁꯤꯒꯤ ꯑꯩꯅ ꯊꯝꯖꯔꯤꯕꯁꯦ, ꯃꯁꯤ ꯑꯇꯣꯞꯄ ꯀꯅꯥꯒꯨꯝꯕꯅ ꯀꯌꯥ ꯀꯟꯅ ꯊꯝꯃꯛꯑꯣꯏꯀꯣ꯫ ꯃꯔꯝꯗꯤ ꯑꯩꯒꯤꯗꯤ ꯑꯩꯅ ꯊꯝꯖꯔꯤꯕꯁꯦ ꯑꯩ ꯄꯥꯜꯃꯤꯁꯇ꯭ꯔꯤꯒ ꯃꯔꯤ ꯂꯩꯅꯅ ꯑꯩꯈꯣꯏꯒꯤ ꯔꯥꯁꯤꯒ ꯃꯔꯤ ꯂꯩꯅꯍꯜꯂꯦ ꯍꯥꯏꯇꯥꯔꯦꯀꯣ꯫ ꯃꯁꯤꯒꯤ ꯑꯅꯤꯁꯦ ꯄꯨꯟꯁꯤꯜꯂꯀꯥꯟꯗ ꯑꯩꯅ ꯄꯨꯊꯣꯛꯆꯕ ꯑꯗꯨꯒꯨꯝꯕ ꯔꯤꯖꯜꯅꯤꯀꯣ꯫ ꯃꯁꯤꯒꯤ ꯔꯤꯖꯜꯁꯦ ꯑꯗꯨꯝ ꯆꯥꯟꯅꯒꯅꯤ ꯍꯥꯏꯗꯅ ꯈꯟꯖꯩꯀꯣ꯫ ꯍꯥꯏꯕꯗꯤ ꯑꯩꯈꯣꯏꯅ ꯈꯨꯕꯥꯛꯀꯤ ꯃꯇꯨꯡ ꯏꯟꯅ ꯃꯤꯑꯣꯏ ꯑꯃ ꯃꯍꯥꯛꯁꯦ ꯒꯣꯚꯔꯟꯃꯦꯟꯠ ꯖꯣꯕ ꯇꯧꯒꯗ꯭ꯔꯥ, ꯄ꯭ꯔꯥꯏꯚꯦꯠ ꯖꯣꯕ ꯇꯧꯒꯗ꯭ꯔꯥ, ꯅꯠꯇ꯭ꯔꯒꯅ ꯍꯥꯏꯔꯤꯕ ꯃꯤꯑꯣꯏ ꯑꯁꯦ ꯕꯤꯖꯤꯅꯦꯁꯇꯅ ꯍꯦꯟꯅ ꯆꯥꯟꯅꯒꯗ꯭ꯔꯥ ꯍꯥꯏꯕꯁꯦ ꯈꯪꯕ ꯉꯝꯃꯦꯕ, ꯌꯥꯝ ꯂꯥꯏꯅ ꯈꯪꯕ ꯉꯝꯃꯦꯕ꯫ ꯑꯗꯨꯒꯤ ꯃꯇꯨꯡ ꯏꯟꯅꯅꯦ ꯍꯥꯏꯇꯥꯔꯦ꯫ ꯀꯔꯤꯒꯨꯝꯕ ꯃꯍꯥꯛ ꯑꯁꯦ ꯒꯣꯚꯔꯟꯃꯦꯟꯠ ꯖꯣꯕ ꯆꯥꯟꯅꯕ ꯑꯣꯏꯇꯥꯔꯒꯗꯤ ꯑꯩꯅ ꯀꯦꯔꯤꯌꯔ ꯈꯔ ꯄꯤꯒꯅꯦꯕ, ꯃꯉꯣꯟꯗ ꯆꯥꯟꯅꯒꯗꯕ ꯊꯕꯛ ꯁꯤꯟꯐꯝ ꯈꯔ ꯄꯤꯒꯅꯦꯕ꯫ ꯃꯗꯨꯒꯤ ꯂꯥꯏꯟꯗꯨꯗ ꯃꯍꯥꯛ ꯊꯥꯖꯤꯜꯂꯣ, ꯅꯠꯇ꯭ꯔꯒ ꯃꯥ ꯑꯗꯨꯗ ꯆꯠꯍꯜꯂꯣ, ꯃꯥ ꯃꯍꯩ ꯆꯥꯕ ꯐꯪꯒꯅꯤ꯫ ꯍꯥꯏꯗꯤ ꯊꯕꯛ ꯇꯧꯔꯒꯁꯨ ꯄ꯭ꯔꯃꯣꯁꯟ ꯀꯥꯕ ꯀꯥꯏꯗꯣ ꯑꯗꯨꯒꯨꯝꯕ ꯑꯣꯏꯗꯣꯏꯅꯦꯕ, ꯆꯥꯟꯅꯈꯤꯕ ꯍꯥꯏꯇꯥꯔꯦ꯫ ꯑꯗꯨꯒ ꯃꯍꯥꯛꯁꯦ ꯀꯔꯤꯒꯨꯝꯕ ꯒꯣꯚꯔꯟꯃꯦꯟꯠ ꯖꯣꯕꯁꯦ ꯄꯤꯔꯝꯗ꯭ꯔꯦ ꯈꯜꯂꯁꯦ, ꯃꯍꯥꯛꯁꯦ ꯕꯤꯖꯤꯅꯦꯁꯇ ꯄꯤꯔꯝꯕ ꯑꯣꯏꯇꯥꯔꯒꯗꯤ ꯃꯥꯅ ꯒꯣꯚꯔꯟꯃꯦꯟꯠ ꯖꯣꯕꯇ ꯇꯥꯟꯅꯗꯨꯅ ꯂꯩꯔꯒꯁꯨ ꯀꯥꯟꯅꯕ ꯐꯪꯉꯣꯏꯗꯣꯏꯅꯦꯕ꯫ ꯈꯨꯕꯥꯛ ꯃꯌꯤꯒꯤ ꯃꯇꯨꯡ ꯏꯟꯅ ꯃꯍꯥꯛ ꯊꯕꯛ ꯇꯧꯒꯅꯤ, ꯇꯧꯔꯣꯏ, ꯅꯠꯇ꯭ꯔꯒ ꯕꯤꯖꯤꯅꯦꯁ ꯇꯧꯅꯤ, ꯇꯧꯔꯣꯏꯁꯦ ꯑꯗꯨꯝ ꯄꯤꯔꯒ ꯂꯩꯔꯦꯕ꯫ ꯑꯗꯨꯒꯤ ꯃꯇꯨꯡ ꯏꯟꯅꯅꯤꯀꯣ꯫ ꯑꯗꯨꯅ ꯃꯥꯅ ꯃꯇꯝ ꯃꯥꯡꯍꯟꯗꯅ ꯒꯣꯚꯔꯟꯃꯦꯟꯠ ꯖꯣꯕꯅꯦꯅ ꯇꯥꯟꯅꯗꯅ, ꯅꯠꯇ꯭ꯔꯒ ꯄ꯭ꯔꯥꯏꯚꯦꯠ ꯖꯣꯕꯇ ꯆꯪꯗꯅ ꯁꯨꯝ ꯂꯩꯔꯒ, ꯄ꯭ꯔꯥꯏꯚꯦꯠ ꯖꯣꯕ ꯍꯥꯏꯁꯤꯗꯕꯨ ꯀꯩꯁꯨ ꯌꯥꯝꯅ ꯀꯩꯅꯣ ꯇꯧꯕ ꯅꯠꯇꯦꯗꯅ, ꯄꯔꯃꯦꯅꯦꯟꯠ ꯑꯣꯏꯕ ꯅꯠꯇꯦ ꯍꯥꯏꯇꯥꯔꯦ꯫ ꯃꯄꯨꯗꯨꯅ ꯏꯟꯊꯣꯛꯅꯤꯡꯕ ꯃꯇꯝꯗ ꯏꯟꯊꯣꯔꯛꯀꯅꯤ, ꯂꯧꯊꯣꯛꯅꯤꯡꯕ ꯃꯇꯝꯗ ꯂꯧꯊꯣꯔꯛꯀꯅꯤ꯫ ꯃꯥꯒꯤ ꯇꯣꯂꯣꯞꯇꯣ ꯆꯍꯤ 2-3 ꯃꯥꯅ ꯐꯝꯗ ꯁꯨꯝ ꯆꯥꯎꯈꯠꯆꯔꯦ ꯍꯥꯏꯔꯒꯁꯨ ꯃꯥꯅ ꯐꯪꯖꯔꯤꯕ ꯇꯣꯂꯣꯞꯇꯣ ꯑꯗꯨꯗ ꯑꯅꯧꯕ ꯂꯥꯛꯄ ꯃꯤ ꯑꯃꯗꯗꯤ ꯌꯥꯝꯅ ꯇꯪꯈꯥꯏ ꯑꯃ ꯇꯣꯂꯣꯞ ꯑꯃ ꯄꯤꯔꯒ ꯃꯥ ꯑꯗꯨꯝ ꯂꯧꯊꯣꯔꯛꯀꯅꯦꯕ, ꯄ꯭ꯔꯥꯏꯚꯦꯠ ꯖꯣꯕꯀꯤ ꯍꯥꯏꯇꯥꯔꯦꯀꯣ꯫ ꯍꯥꯏꯕꯗꯤ ꯑꯦꯛꯁꯄꯤꯔꯤꯌꯦꯟꯁ ꯂꯩꯔꯦꯅ ꯃꯥꯅ ꯈꯟꯖꯔꯒ, ꯃꯥꯅ ꯈꯔ ꯆꯥꯎꯖꯔꯒꯁꯨ, ꯐꯝꯁꯦ ꯆꯥꯎꯖꯔꯒꯁꯨ, ꯇꯣꯂꯣꯞꯇꯤ ꯃꯉꯣꯟꯗ 20,000 ꯑꯃ ꯀꯩ ꯑꯃ ꯐꯪꯉꯦ ꯈꯜꯂꯁꯦꯕ ꯄ꯭ꯔꯥꯏꯚꯦꯠ ꯖꯣꯕꯇ꯫ ꯑꯗꯣ ꯑꯅꯧꯕ ꯂꯥꯛꯄ ꯅꯍꯥ ꯌꯥꯡ ꯌꯥꯡ ꯂꯥꯎꯕ ꯑꯃ ꯂꯥꯛꯑꯒ ꯃꯥꯅ ꯇꯧꯔꯤꯕ ꯁꯤꯟꯐꯝꯗꯨꯒ ꯆꯥꯟꯅꯕ, ꯃꯥꯅ ꯇꯧꯔꯤꯗꯨꯒ ꯉꯝꯕ ꯍꯥꯏꯇꯥꯔꯦ, ꯅꯍꯥ ꯑꯃ ꯂꯥꯛꯑꯒꯗꯤ 20,000 ꯄꯤꯒꯗꯕꯗꯣ 10,000 ꯄꯤꯔꯒ ꯑꯃꯗꯣ ꯈꯜꯂꯒ ꯍꯥꯟꯅꯒꯤꯗꯣ ꯑꯗꯨꯝ ꯏꯟꯊꯣꯔꯛꯀꯅꯦꯕ, ꯄ꯭ꯔꯥꯏꯚꯦꯠ ꯖꯣꯕꯀꯤ ꯍꯥꯏꯇꯥꯔꯦꯀꯣ꯫ ꯍꯥꯏꯕꯗꯤ ꯈꯤꯇꯪ ꯃꯉꯣꯟꯗ ꯀꯩꯅꯣ ꯑꯣꯏꯗꯦ, ꯄꯔꯃꯦꯅꯦꯟꯠ ꯑꯣꯏꯗꯦ, ꯈꯔ ꯑꯗꯨꯝ ꯆꯦꯛꯁꯤꯟꯅꯤꯡꯉꯥꯏ ꯑꯣꯏ, ꯔꯤꯁꯛ ꯂꯩ ꯍꯥꯏꯕꯅꯤꯀꯣ ꯄ꯭ꯔꯥꯏꯚꯦꯠ ꯖꯣꯕꯁꯦ ꯑꯌꯥꯝꯕꯅ꯫ ꯑꯗꯨꯅ ꯀꯔꯤꯒꯨꯝꯕ ꯃꯍꯥꯛꯁꯦ ꯃꯥꯒꯤ ꯈꯨꯕꯥꯛꯇꯨꯗ ꯕꯤꯖꯤꯅꯦꯁ ꯄꯤꯔꯝꯃꯦ ꯈꯜꯂꯁꯦꯕ, ꯕꯤꯖꯤꯅꯦꯁ ꯄꯤꯔꯝꯃꯒꯗꯤ ꯃꯥ ꯕꯤꯖꯤꯅꯦꯁꯇ ꯐꯖꯅ ꯆꯠꯈꯤꯗꯕꯅꯦꯕ꯫ ꯕꯤꯖꯤꯅꯦꯁꯇꯨꯗꯁꯨ ꯀꯔꯤꯒꯨꯝꯕ ꯃꯍꯥꯛꯁꯦ ꯃꯅꯤ ꯇ꯭ꯔꯥꯏꯡꯒꯜ ꯐꯣꯔꯝ ꯇꯧꯕꯅ ꯍꯥꯏꯗꯅ ꯑꯃ ꯂꯩꯔꯤꯕ, ꯑꯗꯨ ꯑꯣꯏꯔꯝꯃꯒꯗꯤ ꯍꯦꯟꯅ ꯄꯩꯁꯥ ꯄꯥꯏꯕ, ꯍꯦꯟꯅ ꯆꯥꯎꯈꯠꯄ ꯍꯥꯏꯕꯗꯨ ꯑꯣꯏꯒꯗꯧꯔꯤꯕꯅꯦꯕ꯫ ꯒꯣꯚꯔꯟꯃꯦꯟꯠ ꯖꯣꯕ ꯇꯧꯕ ꯏꯃꯨꯡ ꯑꯃꯒꯤ ꯑꯗꯨꯝ ꯃꯥ ꯆꯥꯎꯈꯠꯄ ꯌꯥꯏ, ꯃꯥ ꯊꯥ ꯑꯃꯒꯤ ꯂꯦꯡꯗꯅ ꯃꯥꯏ ꯇꯣꯂꯣꯞ ꯑꯗꯨꯝ ꯂꯥꯛꯀꯗꯣꯏꯅꯤ꯫ ꯑꯗꯨꯕꯨ ꯃꯥꯒꯤꯗꯤ ꯑꯀꯛꯅꯕꯅꯦꯕ, ꯌꯥꯝ ꯀꯥ ꯍꯦꯟꯅꯁꯨ ꯍꯦꯟꯕ ꯉꯝꯗꯕ, ꯆꯥꯡ ꯑꯃꯗꯗꯤ ꯑꯗꯨꯝ ꯂꯩꯗꯣꯏꯅꯦꯕ꯫ ꯑꯩꯈꯣꯏꯒꯤ ꯍꯥꯎꯁꯤꯡ ꯂꯣꯟꯒ ꯂꯧꯗꯅ ꯌꯨꯝ ꯁꯥꯕ ꯈꯣꯠꯄ ꯃꯌꯥꯝꯕꯨꯗꯤ ꯇꯧꯅꯩꯀꯣ, ꯑꯗꯨꯕꯨ ꯍꯥꯏꯔꯤꯕꯗꯣ ꯃꯥꯒꯤ ꯆꯥꯡ ꯑꯃꯗ ꯑꯗꯨꯝ ꯂꯩꯒꯅꯦꯕ꯫ ꯑꯗꯨꯒ ꯀꯔꯤꯒꯨꯝꯕ ꯕꯤꯖꯤꯅꯦꯁ ꯇꯧꯕ ꯃꯤꯁꯤꯅ ꯀꯔꯤꯒꯨꯝꯕ ꯃꯍꯥꯛ ꯑꯁꯦ ꯃꯥꯏ ꯄꯥꯛꯈ꯭ꯔꯕ, ꯃꯥꯗꯤ ꯑꯗꯨꯝ ꯄꯩꯁꯥ ꯄꯥꯏꯕ, ꯁꯦꯜ ꯊꯨꯝ ꯄꯥꯏꯕ, ꯒꯣꯚꯔꯟꯃꯦꯟ ꯖꯣꯕ ꯇꯧꯕ ꯃꯤꯗꯒꯤ ꯌꯥꯝ ꯊꯤꯅ ꯍꯦꯟꯕ ꯑꯃ ꯑꯗꯨꯝ ꯑꯣꯏꯒꯅꯦꯕ꯫ ꯃꯁꯤꯁꯨ ꯑꯗꯨꯝ ꯈꯨꯕꯥꯛ ꯃꯌꯤꯒꯤ ꯃꯇꯨꯡ ꯏꯟꯅ ꯈꯪꯕ ꯉꯝꯃꯦꯕ꯫ ꯍꯥꯏꯔꯤꯕꯁꯤꯡ ꯑꯁꯦ ꯑꯩꯅ ꯁꯨꯝ ꯀꯣꯏꯊꯣꯛꯇꯨꯅ ꯂꯩꯔꯦ ꯍꯥꯏꯗꯨꯅ ꯃꯌꯥꯝ ꯋꯥꯔꯧꯕꯤꯒꯅꯨ꯫ ꯑꯩꯅ ꯍꯥꯟꯅ ꯃꯁꯤ ꯑꯦꯛꯁꯄ꯭ꯂꯦꯟ ꯑꯃ ꯇꯧꯖꯔꯒ ꯃꯌꯥꯝꯗ ꯍꯦꯟꯅ ꯃꯃꯨꯠ ꯇꯥꯅꯕꯒꯤꯗꯃꯛꯇ ꯊꯝꯖꯕꯅꯤꯀꯣ꯫ ꯑꯍꯥꯟꯕꯗ ꯑꯩꯅ ꯊꯝꯖꯒꯗꯧꯔꯤꯕꯁꯦ ꯄꯥꯜꯃꯤꯁꯇ꯭ꯔꯤ, ꯍꯥꯏꯕꯗꯤ ꯈꯨꯕꯥꯛ ꯃꯌꯤꯒꯤ ꯃꯇꯨꯡ ꯏꯟꯅ ꯅꯍꯥꯛ ꯒꯣꯚꯔꯟꯃꯦꯟ ꯖꯣꯕ ꯇꯧꯒꯗ꯭ꯔꯥ, ꯅꯠꯇ꯭ꯔꯒꯅ ꯄ꯭ꯔꯥꯏꯚꯦꯠ ꯖꯣꯕ ꯇꯧꯒꯗ꯭ꯔꯥ, ꯅꯠꯇ꯭ꯔꯒꯅ ꯅꯍꯥꯛ ꯕꯤꯖꯤꯅꯦꯁ ꯂꯥꯏꯟꯗ ꯆꯠꯄ ꯄꯤꯕ꯭ꯔꯥ ꯍꯥꯏꯕꯁꯦ ꯃꯁꯤꯅꯤꯀꯣ꯫ ꯑꯩꯅ ꯊꯝꯖꯒꯗꯧꯔꯤꯕꯁꯦ ꯑꯗꯨꯝ ꯑꯩ ꯁ꯭ꯀ꯭ꯔꯤꯟꯗ ꯑꯗꯨꯝ ꯊꯣꯛꯆꯍꯜꯂꯒꯦ, ꯑꯩ ꯑꯗꯨꯝ ꯍꯥꯏꯖꯔꯛꯑꯒꯦ꯫ ꯑꯩꯈꯣꯏꯅ ꯃꯤꯑꯣꯏ ꯑꯃ ꯃꯍꯥꯛꯁꯦ ꯈꯨꯕꯥꯛ ꯃꯌꯤꯒꯤ ꯃꯇꯨꯡ ꯏꯟꯅ ꯃꯍꯥꯛꯁꯦ ꯊꯕꯛ ꯇꯧꯅꯤ, ꯇꯧꯔꯣꯏ ꯍꯥꯏꯕꯁꯦ ꯀꯩꯗ ꯈꯪꯒꯦ ꯍꯥꯏꯕ ꯃꯇꯝꯗ, ꯑꯩꯈꯣꯏꯒꯤ ꯈꯨꯠꯁꯥꯂꯛꯇꯤ ꯈꯨꯅꯤꯡꯊꯧꯁꯦ, ꯈꯨꯅꯤꯡꯊꯧ ꯅꯤꯡꯊꯤꯅ ꯐꯖꯅ ꯁꯥꯡꯅ ꯆꯞ ꯇꯤꯡꯅ ꯂꯩꯔꯕ, ꯈꯣꯏꯗꯅ ꯈꯣꯠꯇꯅ ꯂꯩꯇ꯭ꯔꯕ, ꯑꯗꯨ ꯑꯣꯏꯇꯥꯔꯗꯤ ꯃꯗꯣꯝꯗ ꯈꯤꯇꯪ ꯒꯣꯚꯔꯟꯃꯦꯟ ꯖꯣꯕ ꯂꯣꯝꯗ ꯑꯗꯨꯝ ꯈꯔ ꯑꯗꯨꯝ ꯆꯪꯁꯤꯜꯂꯦ ꯍꯥꯏꯇꯥꯔꯦꯀꯣ꯫ ꯑꯗꯨꯒ ꯍꯥꯏꯔꯤꯕ ꯈꯨꯅꯤꯡꯊꯧ ꯃꯈꯥꯁꯦ, ꯃꯄꯥꯗꯨꯒꯤ ꯃꯈꯥꯁꯦ, ꯃꯁꯤꯗ ꯂꯥꯏꯟ ꯑꯃ ꯁꯥꯡꯅ ꯂꯩꯔꯕ, ꯁꯥꯡꯅ, ꯌꯥꯝ ꯁꯥꯡꯅꯅꯤꯀꯣ, ꯈꯔ ꯁꯥꯡꯅ ꯑꯗꯨꯝ ꯃꯥꯁꯦ ꯀꯨꯝꯊꯔꯛꯑꯕ ꯍꯥꯏꯇꯥꯔꯦ꯫ ꯍꯥꯏꯕꯗꯤ ꯍꯥꯔꯠ ꯂꯥꯏꯟ ꯐꯥꯎꯀꯤ ꯃꯈꯥꯁꯦ ꯑꯗꯨꯝ ꯀꯨꯝꯊꯔ ꯆꯠꯈ꯭ꯔꯕ, ꯑꯗꯨ ꯑꯣꯏꯇꯥꯔꯗꯤ ꯃꯍꯥꯛ ꯑꯁꯤ ꯒꯣꯚꯔꯟꯃꯦꯟ ꯖꯣꯕ ꯇꯧꯅꯤ ꯍꯥꯏꯗꯅ ꯄꯤꯌꯦꯕ꯫ ꯁꯤ ꯄꯥꯜꯃꯤꯁꯇ꯭ꯔꯤꯒꯤ ꯃꯇꯨꯡ ꯏꯟꯅꯅꯤꯀꯣ꯫ ꯀꯔꯤꯒꯨꯝꯕ ꯄꯤꯔꯒ ꯃꯥꯅ ꯇ꯭ꯔꯥꯏ ꯇꯧꯖꯍꯧꯗ꯭ꯔꯒꯗꯤ ꯃꯥꯒꯤ ꯑꯁꯣꯏꯕꯅꯤꯀꯣ, ꯈꯪꯗꯕꯗꯒꯤ ꯅꯠꯇ꯭ꯔꯒ ꯁꯦꯜ ꯊꯨꯝꯒꯤ ꯀꯔꯤꯒꯨꯝꯕ ꯁꯨꯝ ꯃꯉꯣꯟꯗ ꯄꯥꯈꯠꯆꯕ ꯂꯩꯖꯕꯗꯒꯤ ꯃꯥꯅ ꯇ꯭ꯔꯥꯏ ꯇꯧꯍꯧꯗꯕꯒꯤ, ꯐꯪꯍꯧꯗꯕꯅꯤ ꯈꯪꯗꯦ, ꯇꯧꯍꯧꯗꯕ, ꯆꯍꯤ ꯍꯦꯟꯗꯣꯛꯈꯤꯕꯅꯤ ꯈꯪꯗꯦ, ꯑꯗꯨꯒꯨꯝꯕ ꯑꯣꯏꯗꯣꯏꯅꯤ꯫ ꯑꯗꯨꯒ ꯀꯔꯤꯒꯨꯝꯕ ꯃꯌꯤꯗꯨ ꯂꯩꯔꯒꯗꯤ, ꯃꯥꯅ ꯀꯔꯤꯒꯨꯝꯕ ꯇ꯭ꯔꯥꯏ ꯇꯧꯔꯒꯗꯤ ꯃꯥꯏ ꯄꯥꯛꯀꯅꯤ ꯍꯥꯏꯕꯅꯦꯕ꯫ ꯑꯗꯨ ꯍꯥꯏꯔꯤꯕ ꯂꯥꯏꯟꯁꯤ ꯈꯤꯇꯪ ꯇꯦꯜꯂꯞ ꯂꯩꯔꯕ, ꯍꯥꯔꯠ ꯂꯥꯏꯟꯁꯤ ꯈꯤꯇꯪ ꯌꯧꯗꯕꯤꯗ ꯈꯤꯇꯪꯒ ꯂꯩꯔꯕ, ꯃꯥ ꯑꯗꯨ ꯑꯣꯏꯇꯥꯔꯗꯤ ꯃꯥ ꯄ꯭ꯔꯥꯏꯚꯦꯠ ꯖꯣꯕꯇꯗꯤ ꯑꯗꯨꯝ ꯆꯥꯟꯅꯅꯦꯕ꯫ ꯑꯗꯨꯒ ꯇꯨꯡ ꯀꯣꯏꯕꯁꯨ ꯀꯌꯥ ꯋꯥꯒꯅꯤ ꯍꯥꯏꯇꯥꯔꯦ, ꯈꯔ ꯋꯥꯕ ꯍꯥꯏꯕꯗꯨ ꯄꯤꯒꯅꯤꯕ꯫ ꯑꯗꯨꯅ ꯍꯥꯏꯔꯤꯕꯁꯤꯒꯤ ꯃꯇꯨꯡ ꯏꯟꯅ ꯃꯤꯑꯣꯏ ꯑꯃ ꯒꯣꯚꯔꯟꯃꯦꯟ ꯖꯣꯕ ꯇꯧꯒꯗ꯭ꯔꯥ, ꯄ꯭ꯔꯥꯏꯚꯦꯠ ꯖꯣꯕ ꯇꯧꯒꯗ꯭ꯔꯥ ꯍꯥꯏꯕꯁꯦ ꯄꯤꯔꯦ ꯍꯥꯏꯇꯥꯔꯦ꯫ ꯑꯗꯨꯒ ꯍꯥꯏꯔꯤꯕꯁꯤꯡ ꯑꯁꯦ ꯃꯁꯤ ꯌꯦꯡꯉꯛꯄ ꯃꯇꯝꯗ ꯒꯣꯚꯔꯟꯃꯦꯟ ꯖꯣꯕꯀꯤꯗ ꯂꯥꯏꯟꯗ ꯅꯤꯡꯊꯤꯅ ꯂꯩꯔꯒ, ꯁꯣꯝꯗ ꯕꯤꯖꯤꯅꯦꯁ ꯂꯥꯏꯟꯒꯤ ꯑꯃꯨꯛ ꯌꯦꯡꯕ ꯃꯇꯝꯗ ꯕꯤꯖꯤꯅꯦꯁ ꯂꯥꯏꯟꯗ ꯈꯤꯇꯪ ꯑꯃꯨꯛ ꯁꯣꯠꯊꯕꯒꯨꯝꯕ ꯑꯗꯨꯝ ꯌꯥꯎꯅꯩꯌꯦꯕ꯫ ꯑꯗꯨꯒ ꯒꯣꯚꯔꯟꯃꯦꯟ ꯖꯣꯕꯀꯤ ꯂꯥꯏꯟꯁꯦ ꯂꯩꯇ꯭ꯔꯒ ꯕꯤꯖꯤꯅꯦꯁ ꯂꯥꯏꯟꯗ ꯐꯖꯅ ꯂꯩꯕꯁꯨ ꯌꯥꯎꯋꯦꯕ꯫ ꯕꯤꯖꯤꯅꯦꯁ ꯂꯥꯏꯟꯒꯤ ꯃꯇꯥꯡꯁꯤꯅ ꯈꯨꯅꯥꯎꯕꯤ ꯇꯝꯅ ꯂꯥꯛꯀꯗꯕ ꯂꯥꯏꯟ ꯑꯃ ꯈꯨꯕꯥꯛꯁꯤꯗ ꯁꯨꯃꯥꯏꯅ ꯑꯃ ꯆꯠꯀꯅꯦꯕ꯫ ꯃꯁꯤꯒꯤ ꯂꯥꯏꯟꯁꯦ, ꯃꯁꯤ ꯅꯤꯡꯊꯤꯅ ꯐꯖꯅ ꯁꯥꯡꯅ ꯆꯠꯄ ꯍꯥꯏꯇꯥꯔꯦ꯫ ꯑꯗꯨ ꯑꯣꯏꯇꯥꯔꯒꯗꯤ ꯃꯤꯑꯣꯏ ꯑꯁꯤ ꯕꯤꯖꯤꯅꯦꯁꯇ ꯌꯥꯝ ꯆꯥꯎꯈꯠꯄ, ꯃꯥꯏ ꯄꯥꯛꯄ ꯑꯣꯏꯒꯅꯦꯕ꯫ ꯑꯗꯨꯒ ꯍꯥꯏꯔꯤꯕ ꯂꯥꯏꯟꯁꯤꯅ ꯃꯇꯦꯛ ꯃꯇꯦꯛ ꯂꯩꯔꯒꯗꯤ ꯃꯍꯥꯛꯀꯤ ꯕꯤꯖꯤꯅꯦꯁ ꯁꯤꯟꯐꯝꯁꯦ ꯍꯣꯡꯗꯣꯛ ꯍꯣꯡꯖꯤꯟ ꯂꯩꯒꯅꯦꯕ꯫ ꯑꯃ ꯇꯧꯔꯝꯃꯒ ꯑꯃꯃꯨꯛ ꯇꯧꯕ, ꯑꯃ ꯇꯧꯔꯝꯃꯒ ꯑꯃꯃꯨꯛ ꯇꯧꯕ, ꯍꯥꯏꯕꯗꯤ ꯃꯥꯏ ꯄꯥꯛꯄ ꯈꯤꯇꯪ ꯋꯥꯕ ꯍꯥꯏꯇꯥꯔꯦꯀꯣ꯫ ꯑꯗꯨꯒꯨꯝꯕ ꯑꯣꯏꯒꯅꯤꯕ ꯃꯇꯦꯛ ꯃꯇꯦꯛ ꯑꯣꯏꯕꯁꯤꯅ꯫ ꯁꯥꯡꯅ ꯂꯩꯕꯁꯤꯅ ꯑꯗꯨꯝ ꯑꯐꯕ ꯂꯣꯏ ꯄꯤꯀꯣ꯫ ꯑꯗꯨꯒ ꯍꯥꯏꯔꯤꯕꯁꯦ ꯃꯤꯑꯣꯏ ꯑꯃꯅ ꯃꯍꯥꯛꯁꯦ ꯕꯤꯖꯤꯅꯦꯁ ꯇꯧꯔꯒ ꯃꯍꯥꯛꯁꯦ ꯁꯦꯜ ꯊꯨꯝ ꯄꯥꯏꯕ, ꯑꯩꯈꯣꯏꯅꯒ ꯂꯥꯈꯄꯇꯤ, ꯀꯔꯣꯔꯄꯇꯤ ꯀꯥꯏ ꯍꯥꯏꯅꯔꯤꯁꯦ, ꯃꯁꯤ ꯀꯃꯥꯏꯅ ꯈꯪꯒꯦ ꯍꯥꯏꯕ ꯃꯇꯝꯗ, ꯃꯁꯤꯗꯤ ꯃꯥꯒꯤ ꯕꯤꯖꯤꯅꯦꯁ ꯂꯥꯏꯟ ꯂꯩꯖꯔꯒꯁꯨ ꯃꯥ ꯃꯥꯏꯟ ꯑꯃꯁꯨ ꯃꯊꯧ ꯇꯥꯏꯌꯦꯕ꯫ ꯋꯥꯈꯜ ꯂꯩꯕ, ꯋꯥꯈꯜ ꯂꯧꯁꯤꯡ ꯂꯩꯕ, ꯂꯥꯏꯔꯤꯛ ꯂꯥꯏꯁꯨ ꯍꯩꯕ, ꯀꯥꯜꯀꯨꯂꯦꯁꯟ ꯍꯩꯕ ꯆꯪꯉꯦꯕ꯫ ꯀꯩꯒꯤꯅꯣ ꯍꯥꯏꯕ ꯃꯇꯝꯗ, ꯑꯩꯈꯣꯏꯅ ꯕꯤꯖꯤꯅꯦꯁ ꯇꯧꯕ ꯃꯤ ꯑꯃꯅ ꯃꯥꯁꯦ ꯄꯩꯁꯥ ꯀꯔꯣꯔꯄꯇꯤ, ꯂꯥꯈꯄꯇꯤ ꯑꯣꯏꯒꯦ ꯍꯥꯏꯕ ꯇꯥꯔꯒꯗꯤ, ꯃꯅꯤ ꯇ꯭ꯔꯥꯏꯡꯒꯜ ꯐꯣꯝ ꯇꯧꯕ ꯑꯃ ꯆꯪꯉꯦꯕ꯫ ꯃꯅꯤ ꯇ꯭ꯔꯥꯏꯡꯒꯜ ꯐꯣꯝ ꯇꯧꯕ ꯃꯇꯝꯗ ꯃꯥꯏꯟ ꯂꯥꯏꯟ ꯑꯃ ꯆꯪꯉꯦꯕ, ꯃꯥꯏꯟ ꯂꯥꯏꯟ ꯅꯤꯡꯊꯤꯅ ꯁꯥꯡꯕ ꯑꯃ ꯆꯪꯉꯦꯕ꯫ ꯑꯩꯅ ꯁꯨꯝ ꯌꯦꯛꯆꯒꯦ, ꯃꯌꯥꯝ ꯁꯨꯝ ꯌꯦꯡꯕꯤꯌꯣ꯫ ꯃꯥꯏꯟ ꯂꯥꯏꯟ ꯅꯤꯡꯊꯤꯅ ꯁꯥꯡꯉꯕ, ꯕꯤꯖꯤꯅꯦꯁ ꯂꯥꯏꯟ ꯅꯤꯡꯊꯤꯅ ꯂꯩꯔꯕ, ꯑꯗꯨꯒ ꯈ꯭ꯋꯥꯏꯗꯒꯤ ꯃꯔꯨꯑꯣꯏꯅ ꯐꯦꯠ ꯂꯥꯏꯟ, ꯐꯦꯠ ꯂꯥꯏꯟꯁꯤꯅꯦꯕ꯫ ꯐꯦꯠ ꯂꯥꯏꯟꯁꯤꯅ ꯂꯥꯏꯕꯛꯀꯤ ꯑꯣꯏꯕ ꯃꯌꯤ ꯍꯥꯏꯕ ꯇꯥꯔꯦꯀꯣ, ꯈꯨꯕꯥꯛ ꯃꯌꯥꯏꯗ ꯈꯨꯌꯥꯏ ꯇꯝꯅ ꯀꯥꯒꯗꯕ ꯂꯥꯏꯟꯁꯦ ꯐꯦꯠ ꯂꯥꯏꯟꯅꯦꯕ꯫ ꯍꯥꯏꯔꯤꯕ ꯂꯥꯏꯟ ꯑꯍꯨꯝꯁꯦ ꯄꯨꯟꯁꯤꯜꯂꯒ ꯃꯍꯥꯛꯁꯦ ꯇ꯭ꯔꯥꯏꯡꯒꯜ ꯑꯃ ꯐꯣꯝ ꯇꯧꯔꯦꯕ꯫ ꯑꯗꯨ ꯑꯣꯏꯕ ꯇꯥꯔꯕ, ꯍꯥꯏꯔꯤꯕ ꯃꯤꯑꯣꯏ ꯑꯁꯦ ꯋꯥꯈꯜ ꯂꯧꯁꯤꯡ ꯂꯩꯒꯗꯣꯏꯅꯤ, ꯂꯥꯏꯔꯤꯛ ꯂꯥꯏꯁꯨ ꯍꯩꯒꯗꯣꯏꯅꯤ, ꯀꯥꯜꯀꯨꯂꯦꯁꯟꯒꯤ ꯂꯝꯗ, ꯁꯦꯜ ꯊꯨꯝꯒꯤ ꯃꯇꯥꯡ ꯑꯣꯏꯕ ꯌꯥꯏꯀꯣ, ꯁꯤꯒꯨꯝꯕ ꯀꯥꯜꯀꯨꯂꯦꯁꯟꯒꯤ ꯂꯝꯗ ꯌꯥꯝꯅ ꯍꯩꯁꯤꯡꯕ ꯑꯣꯏꯒꯅꯦꯕ꯫ ꯑꯗꯨꯒ ꯍꯥꯏꯔꯤꯕ ꯃꯤꯑꯣꯏꯁꯦ ꯃꯥ ꯕꯤꯖꯤꯅꯦꯁ ꯂꯥꯏꯟ ꯑꯃ ꯃꯥꯒꯤꯁꯨ ꯐꯖꯅ ꯄꯤꯕ, ꯕꯤꯖꯤꯅꯦꯁꯀꯤ ꯃꯇꯥꯡꯗ ꯍꯩꯁꯤꯡꯕ, ꯑꯗꯨꯒꯨꯝꯕ ꯃꯤ ꯑꯃꯁꯨ ꯑꯣꯏꯗꯣꯏꯅꯦꯕ꯫ ꯑꯗꯨꯒ ꯄ꯭ꯂꯁ ꯂꯥꯏꯕꯛ ꯂꯩꯇꯕ ꯌꯥꯗꯦꯕ꯫ ꯂꯥꯏꯕꯛꯁꯤꯗꯤ ꯑꯩꯅ ꯑꯣꯏꯍꯟꯅꯤꯡꯕ ꯑꯣꯏꯍꯟꯕ ꯌꯥꯕ ꯅꯠꯇꯦ꯫ ꯂꯥꯏꯕꯛꯁꯤꯗꯤ ꯑꯗꯨꯝ ꯃꯄꯨ ꯃꯍꯥꯛꯅ ꯇꯝꯕꯤꯔꯝꯕ ꯑꯗꯨꯅꯤꯀꯣ꯫ ꯑꯗꯨꯅ ꯍꯥꯏꯔꯤꯕ ꯂꯥꯏꯟ ꯑꯍꯨꯝꯁꯦ ꯄꯨꯜꯂꯀꯥꯟꯗ ꯃꯤꯑꯣꯏ ꯑꯃ ꯃꯥꯒꯤ ꯂꯛꯀꯁꯨ ꯃꯔꯤ ꯂꯩꯅꯕ, ꯃꯥꯒꯤ ꯋꯥꯈꯜ ꯂꯧꯁꯤꯡꯒꯁꯨ ꯃꯔꯤ ꯂꯩꯅꯅ ꯑꯗꯨꯃꯥꯏꯅ ꯇꯧꯔꯒ ꯇ꯭ꯔꯥꯏꯡꯒꯜ ꯑꯃ ꯐꯣꯝ ꯇꯧꯔꯒ ꯃꯅꯤ ꯇ꯭ꯔꯥꯏꯡꯒꯜ ꯐꯣꯝ ꯇꯧꯋꯦꯕ꯫ ꯃꯁꯤꯅ ꯀꯩꯗꯧꯋꯤ? ꯃꯤꯑꯣꯏ ꯑꯁꯦ ꯃꯍꯥꯛ ꯕꯤꯖꯤꯅꯦꯁꯀꯤ ꯃꯄꯥꯜꯗ ꯌꯥꯝꯅ ꯆꯥꯎꯈꯠꯄ, ꯃꯥꯏ ꯄꯥꯛꯄ, ꯁꯦꯜ ꯊꯨꯝ ꯌꯥꯝ ꯆꯥꯎꯅ ꯄꯥꯏꯕ ꯑꯗꯨꯒꯨꯝꯕ ꯃꯤꯁꯛ ꯑꯃ ꯑꯣꯏꯒꯅꯤ ꯍꯥꯏꯗꯨꯅ ꯁꯨꯃꯥꯏꯅ ꯄꯥꯜꯃꯤꯁꯇ꯭ꯔꯤꯒꯤ ꯃꯇꯨꯡ ꯏꯟꯅ ꯂꯩꯌꯦꯕ꯫ ꯑꯗꯨꯅ ꯍꯥꯏꯔꯤꯕꯁꯦ ꯃꯁꯤ ꯈꯨꯕꯥꯛ ꯃꯌꯤꯒꯤ ꯃꯇꯨꯡ ꯏꯟꯅ ꯄꯤꯕ ꯔꯤꯖꯜꯅꯤ꯫ ꯃꯤꯑꯣꯏ ꯑꯃ ꯊꯕꯛ ꯇꯧꯒꯗ꯭ꯔꯥ, ꯇꯧꯔꯣꯏꯗ꯭ꯔꯥ, ꯇꯧꯔꯒꯅ ꯃꯥ ꯒꯣꯚꯔꯟꯃꯦꯟ ꯖꯣꯕ ꯇꯧꯒꯗ꯭ꯔꯥ, ꯅꯠꯇ꯭ꯔꯒꯅ ꯃꯍꯥꯛ ꯑꯁꯤ ꯄ꯭ꯔꯥꯏꯚꯦꯠ ꯖꯣꯕ ꯇꯧꯒꯗ꯭ꯔꯥ, ꯅꯠꯇ꯭ꯔꯒꯅ ꯃꯤꯑꯣꯏ ꯑꯁꯤ ꯑꯩꯈꯣꯏꯒꯤ ꯕꯤꯖꯤꯅꯦꯁ ꯂꯥꯏꯟꯗ ꯆꯥꯟꯅꯒꯗ꯭ꯔꯥ, ꯁꯨꯃꯥꯏꯅ ꯈꯪꯕꯒꯤ ꯁꯤꯒꯨꯝꯕ ꯃꯌꯤꯗ ꯁꯨꯃꯥꯏꯅ ꯐꯣꯝ ꯂꯩ ꯍꯥꯏꯕꯗꯣ ꯑꯩ ꯃꯌꯥꯝ ꯈꯪꯍꯟꯖꯕꯅꯦ꯫ ꯑꯗꯨꯅ ꯍꯥꯏꯔꯤꯕꯁꯦ ꯁꯨꯃꯥꯏꯅ ꯈꯪꯉꯦ꯫ ꯑꯗꯣꯝ ꯑꯗꯣꯝꯁꯨ ꯌꯦꯡꯕꯤꯕ ꯃꯇꯝꯗ, "ꯑꯩꯁꯦ ꯒꯣꯚꯔꯟꯃꯦꯟ ꯖꯣꯕ ꯄꯤꯅꯦ, ꯅꯠꯇ꯭ꯔꯒ ꯑꯩꯁꯦ ꯄ꯭ꯔꯥꯏꯚꯦꯠ ꯖꯣꯕꯇ ꯄꯤꯅꯦ, ꯅꯠꯇ꯭ꯔꯒꯅ ꯑꯩꯁꯦ ꯕꯤꯖꯤꯅꯦꯁ ꯂꯥꯏꯟꯗ ꯄꯤꯅꯦ"꯫ ꯑꯗꯨ ꯑꯣꯏꯕ ꯇꯥꯔꯒꯗꯤ ꯅꯉꯣꯟꯗ ꯗꯤꯁꯤꯖꯟ ꯑꯃ ꯑꯃꯨꯛ ꯗꯔꯀꯥꯔ ꯂꯥꯛꯑꯦꯕ꯫ ꯀꯔꯤꯅꯣ ꯍꯥꯏꯕ ꯃꯇꯝꯗ, ꯑꯩꯅ ꯒꯣꯚꯔꯟꯃꯦꯟ ꯖꯣꯕ ꯄꯤꯔꯒꯗꯤ ꯑꯩ ꯀꯔꯝꯕ ꯂꯥꯏꯟꯗ ꯆꯪꯕꯗ ꯐꯗꯣꯏꯅꯣ? ꯑꯩꯅ ꯕꯤꯖꯤꯅꯦꯁ ꯂꯥꯏꯟꯗ ꯄꯤꯔꯒꯗꯤ ꯑꯩ ꯀꯔꯝꯕ ꯕꯤꯖꯤꯅꯦꯁ ꯇꯧꯔꯒ ꯍꯦꯟꯅ ꯆꯥꯟꯅꯗꯣꯏꯅꯣ? ꯑꯗꯨꯅꯅꯤ ꯉꯁꯥꯏ ꯕꯤꯖꯤꯅꯦꯁꯇ ꯃꯇꯦꯛ ꯃꯇꯦꯛ ꯂꯩꯔꯒꯗꯤ ꯃꯍꯥꯛꯁꯦ ꯍꯣꯡꯗꯣꯛ ꯍꯣꯡꯖꯤꯟ ꯂꯩꯕ, ꯑꯔꯦꯞꯄ ꯂꯩꯇꯕ, ꯆꯥꯟꯅꯗꯕꯒꯤꯅꯦꯕ꯫ ꯑꯃ ꯑꯃꯨꯛ ꯍꯣꯡ, ꯑꯃ ꯑꯃꯨꯛ ꯍꯣꯡ ꯇꯧꯕꯩꯅꯦꯕ꯫ ꯃꯁꯤ ꯑꯩꯈꯣꯏꯅ ꯆꯥꯟꯅꯅꯕ ꯌꯦꯡꯕ ꯃꯊꯧ ꯇꯥꯏꯌꯦꯕ꯫ ꯃꯁꯤ ꯑꯩꯈꯣꯏꯅ ꯈꯪꯕ ꯅꯠꯇꯦ, ꯀꯅꯥꯝꯇꯅ ꯈꯪꯅꯕ ꯅꯠꯇꯦ, ꯑꯗꯨꯕꯨ ꯑꯈꯪ ꯑꯍꯩ, ꯑꯍꯜ ꯂꯃꯟ, ꯏꯄꯥ ꯏꯄꯨꯁꯤꯡ ꯀꯣ, ꯁꯤꯒꯨꯝꯕ ꯀꯌꯥ ꯑꯃꯅ ꯃꯈꯣꯏꯅ ꯊꯝꯕꯤꯔꯝꯕꯗꯣ ꯑꯩꯅ ꯑꯃꯨꯛ ꯃꯌꯥꯝꯗ ꯈꯪꯍꯟꯖꯕꯅꯤ꯫ ꯍꯥꯏꯔꯤꯕꯁꯤꯅ ꯀꯃꯥꯏꯅ ꯑꯃꯨꯛ ꯌꯦꯡꯒꯅꯤ ꯍꯥꯏꯕ ꯃꯇꯝꯗ, ꯑꯩꯅ ꯑꯍꯥꯟꯕꯗ ꯊꯝꯖꯈꯤꯕꯗꯣ, ꯈꯨꯕꯥꯛ ꯃꯌꯤꯒ ꯔꯥꯁꯤꯒ ꯄꯨꯜꯂꯒ ꯍꯥꯏꯕꯅꯦꯕ꯫ ꯔꯥꯁꯤꯗ 12ꯅꯦꯕ꯫ ꯔꯥꯁꯤꯁꯦ ꯑꯩꯈꯣꯏꯒꯤ ꯅꯠꯇ꯭ꯔꯒꯁꯨ ꯑꯩꯅ ꯑꯦꯄ꯭ꯂꯥꯏ ꯇꯧꯖꯕꯅꯤ꯫ ꯑꯁꯣꯝꯒꯤꯁꯨ ꯈꯔ ꯑꯗꯨꯝ ꯂꯧꯗꯕ ꯌꯥꯗꯦ꯫ ꯃꯣꯏꯒꯤꯁꯨ ꯑꯈꯪ ꯑꯍꯩ ꯃꯌꯥꯝ ꯑꯃ ꯂꯩꯔꯤꯕꯅꯤꯅ ꯑꯗꯨꯝ ꯅꯩꯅꯗꯕ ꯌꯥꯗꯦꯕ꯫ ꯑꯆꯨꯝꯕ ꯀꯌꯥ ꯑꯃ ꯑꯗꯨꯝ ꯌꯥꯎꯕꯅꯤꯅ, ꯆꯨꯝꯗꯕ ꯅꯠꯇꯦ, ꯑꯗꯨꯝ ꯆꯨꯝꯃꯦ ꯍꯥꯏꯇꯥꯔꯦꯀꯣ꯫ ꯑꯗꯨꯅ ꯍꯥꯏꯔꯤꯕ ꯔꯥꯁꯤ 12ꯁꯦ ꯔꯥꯁꯤ ꯑꯍꯨꯝ ꯑꯍꯨꯝ ꯈꯥꯏꯗꯣꯛꯑꯒ ꯒ꯭ꯔꯨꯞ ꯑꯃꯃꯝ ꯁꯦꯝꯃꯦꯕ꯫ ꯍꯥꯏꯔꯤꯕ ꯒ꯭ꯔꯨꯞꯁꯦ ꯑꯃꯅ ꯃꯩꯒꯤ ꯀꯥꯡꯂꯨꯞ, ꯑꯃꯅ ꯂꯩꯕꯥꯛꯀꯤ ꯀꯥꯡꯂꯨꯞ, ꯑꯃꯅ ꯅꯨꯡꯁꯤꯠꯀꯤ ꯀꯥꯡꯂꯨꯞ, ꯑꯃꯅ ꯏꯁꯤꯡꯒꯤ ꯀꯥꯡꯂꯨꯞ, ꯑꯍꯨꯝ, ꯃꯔꯤ ꯊꯣꯛꯅ ꯈꯥꯏꯗꯣꯛꯑꯦꯕ, ꯔꯥꯁꯤ ꯑꯍꯨꯝ ꯑꯍꯨꯝ ꯄꯨꯜꯂꯒ꯫ ꯃꯩꯒꯤ ꯀꯥꯡꯂꯨꯞꯇ ꯂꯩꯔꯤꯁꯦ ꯔꯥꯁꯤꯗ ꯃꯦꯁꯒ ꯁꯤꯡꯍꯒ ꯙꯅꯨꯒꯅꯦꯕ꯫ ꯑꯗꯨꯒ ꯂꯩꯕꯥꯛꯀꯤ ꯀꯥꯡꯂꯨꯞꯁꯦ ꯕ꯭ꯔꯤꯁꯒ ꯀꯟꯌꯥꯒ ꯃꯀꯔꯒ꯫ ꯑꯗꯨꯒ ꯅꯨꯡꯁꯤꯠꯀꯤ ꯀꯥꯡꯂꯨꯞꯇ ꯃꯤꯊꯨꯟꯒ ꯇꯨꯂꯥꯒ ꯀꯨꯝꯚꯒ꯫ ꯏꯁꯤꯡꯒꯤ ꯀꯥꯡꯂꯨꯞꯇ ꯀꯔꯀꯠꯀ ꯕ꯭ꯔꯤꯁꯤꯛꯀ ꯃꯤꯟꯅꯒ꯫ ꯍꯥꯏꯔꯤꯕ ꯑꯍꯨꯝ ꯑꯍꯨꯝꯁꯤꯅꯤꯀꯣ꯫ ꯃꯁꯤ ꯈꯪꯖꯤꯟꯕꯤꯌꯨꯀꯣ꯫ ꯑꯗꯣꯝ ꯑꯗꯣꯝꯒꯤ ꯔꯥꯁꯤ ꯈꯪꯕꯤꯔꯝꯃꯒꯅꯤꯀꯣ꯫ ꯑꯗꯨ ꯑꯣꯏꯇꯥꯔꯒꯗꯤ ꯑꯩꯅ ꯍꯧꯖꯤꯛ ꯄꯤꯖꯈ꯭ꯔꯤꯕꯗꯣ, ꯍꯥꯏꯕꯗꯤ ꯃꯩ, ꯏꯁꯤꯡ, ꯅꯨꯡꯁꯤꯠ, ꯂꯩꯕꯥꯛ, ꯁꯤꯒꯤ ꯃꯔꯤꯁꯤ ꯃꯅꯨꯡꯗ ꯑꯃꯃꯝꯗꯤ ꯂꯣꯏ ꯌꯥꯎꯔꯝꯃꯅꯦꯕ꯫ ꯑꯗꯨ ꯈꯪꯕꯤꯔꯣ ꯍꯥꯏꯇꯥꯔꯦ꯫ ꯑꯗꯨꯅ ꯀꯔꯤꯒꯨꯝꯕ ꯃꯤꯑꯣꯏ ꯑꯃꯅ ꯃꯍꯥꯛꯁꯦ ꯃꯩꯒꯤ ꯀꯥꯡꯂꯨꯞꯇ ꯆꯤꯡꯉꯦꯕ, ꯔꯥꯁꯤꯅꯤꯀꯣ, ꯃꯦꯁꯅꯦ ꯁꯤꯡꯍꯅꯦ ꯙꯅꯨꯒꯤ ꯑꯣꯏꯕ ꯃꯤꯑꯣꯏꯁꯤꯡꯒꯤꯅꯤꯀꯣ, ꯃꯈꯣꯏꯅ ꯆꯥꯟꯅꯕ ꯁꯤꯟꯐꯝꯁꯦ ꯀꯩꯅꯣ ꯍꯥꯏꯕꯗꯨꯅꯦꯕ꯫ ꯃꯩ ꯍꯥꯏꯁꯤꯗꯕꯨ ꯅꯨꯃꯤꯠꯀꯨꯝꯅ ꯉꯥꯟꯕ, ꯑꯗꯨꯒꯨꯝꯕ ꯃꯩꯁꯥ ꯄꯤꯕ, ꯌꯥꯝꯅꯁꯨ ꯁꯥꯎꯒꯟꯕ, ꯌꯥꯝꯅꯁꯨ ꯑꯗꯨꯝ ꯊꯨꯅꯁꯨ ꯑꯗꯨꯝ ꯐꯕ ꯑꯗꯨꯒꯨꯝꯕ ꯑꯃ ꯄꯤꯔꯤꯀꯣ꯫ ꯑꯗꯨꯒ ꯅꯨꯃꯤꯠ ꯍꯥꯏꯁꯤꯗꯕꯨ ꯃꯥꯒꯤ ꯃꯄꯥꯜꯗꯒꯤ ꯖꯤꯕ ꯄꯥꯟꯕ ꯀꯌꯥ ꯑꯃ ꯍꯤꯡꯕ ꯄꯤꯔꯤꯀꯣ꯫ ꯃꯁꯤꯒ ꯂꯣꯏ ꯃꯔꯤ ꯂꯩꯅꯩꯌꯦꯕ, ꯑꯗꯣꯝ ꯑꯗꯣꯝꯅ ꯆꯥꯟꯅꯒꯗꯕ ꯁꯤꯟꯐꯝꯁꯦ꯫ ꯀꯔꯤ ꯀꯔꯤ ꯄꯤꯒꯦ ꯍꯥꯏꯕꯗꯨ ꯌꯦꯡꯃꯤꯟꯅꯁꯤꯀꯣ꯫ ꯃꯩ ꯅꯠꯇ꯭ꯔꯒꯅ ꯅꯨꯃꯤꯠ ꯍꯥꯏꯇꯥꯔꯦ, ꯃꯣꯏꯒꯤ ꯃꯉꯥꯜꯁꯦ ꯌꯥꯝ ꯉꯥꯟꯕ, ꯌꯥꯝ ꯋꯥꯡꯕ ꯍꯥꯏꯕ ꯑꯃ ꯑꯣꯏꯕ ꯃꯔꯝꯅ ꯃꯥꯒꯤ ꯁꯤꯟꯐꯝꯁꯦ ꯑꯆꯧꯕ ꯁꯤꯟꯐꯝ ꯄꯤꯌꯦꯕ꯫ ꯍꯥꯏꯔꯤꯕ ꯃꯦꯁ, ꯁꯤꯡꯍ, ꯙꯅꯨꯁꯦ ꯃꯈꯣꯏꯒꯤ ꯆꯥꯅꯕ ꯁꯤꯟꯐꯝꯁꯦ ꯑꯆꯧꯕ ꯁꯤꯟꯐꯝꯗ ꯍꯥꯏꯇꯥꯔꯒꯗꯤ IASꯀꯨꯝꯕ, IPSꯀꯨꯝꯕ, ꯄꯣꯂꯤꯇꯤꯁꯤꯌꯥꯟꯒꯨꯝꯕ ꯁꯤꯒꯨꯝꯕꯗ ꯆꯥꯅꯩꯌꯦꯕ꯫ ꯄꯣꯂꯤꯇꯤꯁꯤꯌꯥꯟꯗ ꯆꯪꯈ꯭ꯔꯒꯁꯨ ꯃꯍꯥꯛꯁꯦ ꯃꯤꯅꯤꯁꯇꯔꯒꯨꯝꯕ, CMꯒꯨꯝꯕ, PMꯒꯨꯝꯕ ꯑꯗꯨꯃꯥꯏꯅ ꯂꯥꯛꯄ ꯌꯥꯕ ꯑꯗꯨꯒꯨꯝꯕ ꯄꯤꯒꯗꯣꯏꯅꯦꯕ꯫ ꯑꯗꯣ ꯁꯤꯃꯛ ꯑꯣꯏꯅꯤ ꯍꯥꯏꯕ ꯅꯠꯇꯦꯀꯣ, ꯍꯥꯏꯕꯗꯤ ꯃꯥꯒꯤ ꯃꯤꯗꯨꯒꯤ ꯀꯔꯤꯒꯨꯝꯕ ꯑꯗꯨꯝ ꯈꯔ ꯑꯗꯨꯝ ꯃꯌꯥꯝ ꯂꯩꯒꯅꯤ ꯍꯥꯏꯇꯥꯔꯦ꯫ ꯑꯗꯨꯕꯨ ꯁꯨꯃꯥꯏꯅ ꯈꯔ ꯂꯩꯔꯦ꯫ ꯑꯗꯨꯒ ꯍꯥꯏꯔꯤꯕ ꯃꯤꯑꯣꯏ ꯑꯁꯦ fashion designer, actor, film director, art director, painter, fire department, ꯃꯩꯒ ꯃꯔꯤ ꯂꯩꯅꯕ ꯐꯥꯌꯔ ꯗꯤꯄꯥꯔꯠꯃꯦꯟ ꯀꯣ, ꯏꯂꯦꯛꯇ꯭ꯔꯤꯁꯤꯇꯤ ꯗꯤꯄꯥꯔꯠꯃꯦꯟ ꯆꯥꯟꯅꯕꯅꯤꯀꯣ ꯍꯥꯏꯁꯦ꯫ ꯑꯗꯨꯒ ꯕꯤꯖꯤꯅꯦꯁꯇ ꯍꯥꯏꯇꯥꯔꯒꯗꯤ ꯋꯥꯌꯔꯒ ꯔꯤꯂꯦꯇꯦꯠ ꯃꯔꯤ ꯂꯩꯅꯕ ꯍꯥꯏꯇꯥꯔꯦ, ꯋꯥꯌꯔꯒ ꯃꯔꯤ ꯂꯩꯅꯕ, ꯃꯩꯒ ꯃꯔꯤ ꯂꯩꯅꯕ ꯑꯗꯨꯒꯨꯝꯕ ꯕꯤꯖꯤꯅꯦꯁ ꯀꯌꯥ ꯑꯃ ꯂꯩꯗꯅꯀꯣ, ꯑꯩꯈꯣꯏꯅ ꯏꯂꯦꯛꯇ꯭ꯔꯤꯛꯀꯤ ꯑꯗꯨꯒꯨꯝꯕ ꯑꯥꯏꯇꯦꯝ ꯀꯌꯥ ꯑꯃ ꯌꯣꯟꯕ ꯈꯣꯠꯄ, ꯕꯤꯖꯤꯅꯦꯁ ꯇꯧꯕ, ꯁꯤꯒꯨꯝꯕꯁꯨ ꯑꯗꯨꯝ ꯆꯥꯟꯅꯒꯗꯣꯏꯅꯦꯕ꯫ ꯑꯗꯨꯒ ꯒꯣꯚꯔꯟꯃꯦꯟ ꯖꯣꯕ ꯇꯧꯒꯦ ꯍꯥꯏꯇꯥꯔꯒꯗꯤ ꯐꯥꯌꯔ ꯗꯤꯄꯥꯔꯠꯃꯦꯟ ꯑꯃꯁꯨꯡ ꯏꯂꯦꯛꯇ꯭ꯔꯤꯁꯤꯇꯤ ꯗꯤꯄꯥꯔꯠꯃꯦꯟꯗ ꯑꯗꯨꯃꯥꯏꯅ ꯊꯕꯛ ꯀꯧꯔꯛꯄꯗꯒ ꯆꯪꯕꯗ ꯌꯥꯝꯅ ꯆꯥꯟꯅꯒꯗꯕ, ꯄ꯭ꯔꯃꯣꯁꯟꯒ ꯐꯪꯒꯗꯕ ꯑꯗꯨꯒꯨꯝꯕ ꯑꯣꯏꯌꯦꯕ꯫ ꯃꯊꯪꯒꯤꯁꯤꯅ ꯂꯩꯕꯥꯛꯀꯤ ꯀꯥꯡꯂꯨꯞ, ꯉꯁꯥꯏ ꯑꯩꯅ ꯍꯥꯏꯖꯈꯤꯕ ꯕ꯭ꯔꯤꯁꯅꯦ, ꯀꯟꯌꯥꯅꯦ, ꯃꯀꯔꯅꯦ, ꯍꯥꯏꯔꯤꯕ ꯔꯥꯁꯤ ꯑꯍꯨꯝꯁꯦ, ꯁꯤꯒꯤ ꯑꯍꯨꯝꯁꯤꯅ ꯆꯥꯟꯅꯕ ꯁꯤꯟꯐꯝꯁꯦ ꯂꯩꯕꯥꯛꯀ ꯃꯔꯤ ꯂꯩꯅꯕꯅꯤꯀꯣ, ꯍꯥꯏꯕꯗꯤ ꯑꯥꯔꯠ ꯏꯂꯤꯃꯦꯟ ꯍꯥꯏꯔ ꯈꯪꯅꯩ꯫ ꯃꯈꯣꯏꯅ ꯆꯥꯟꯅꯕ ꯁꯤꯟꯐꯝꯁꯦ ꯒꯦꯝ ꯗꯤꯖꯥꯏꯅꯔꯒꯨꯝꯕ, ꯗꯣꯛꯇꯔꯒꯨꯝꯕ, ꯁꯣꯐꯋꯦꯌꯔ ꯗꯤꯕꯂꯞꯄꯔꯒꯨꯝꯕꯀꯣ, ꯔꯥꯏꯇꯔ, ꯄ꯭ꯔꯣꯖꯦꯛ ꯃꯦꯅꯦꯖꯔ ꯀꯣ, physical therapy, art director, technical director, spiritual leader ꯀꯣ, ꯂꯦꯟ ꯔꯦꯚꯦꯅ꯭ꯌꯨ ꯗꯤꯄꯥꯔꯠꯃꯦꯟ, ꯂꯩꯕꯥꯛꯀ ꯃꯔꯤ ꯂꯩꯅꯕ, ꯂꯝꯒ ꯃꯔꯤ ꯂꯩꯅꯕ ꯍꯥꯏꯇꯥꯔꯦꯀꯣ, ꯑꯦꯒ꯭ꯔꯤꯀꯜꯆꯔꯒꯨꯝꯕ, ꯐꯥꯔꯃꯤꯡꯒꯨꯝꯕ, ꯒꯥꯔꯗꯦꯅꯤꯡꯒꯨꯝꯕ, ꯁꯤꯒꯨꯝꯕꯁꯦ ꯆꯥꯟꯅꯒꯅꯦꯕ꯫ ꯁꯤꯒꯤꯗ ꯑꯩꯈꯣꯏꯅ ꯒꯣꯚꯔꯟꯃꯦꯟ ꯖꯣꯕꯀꯨꯝꯕ ꯑꯗꯨꯃꯥꯏꯅ ꯇꯧꯔꯒꯗꯤ ꯂꯦꯟ ꯔꯦꯚꯦꯅ꯭ꯌꯨ ꯗꯤꯄꯥꯔꯠꯃꯦꯟꯗꯒ ꯑꯗꯨꯃꯥꯏꯅ ꯀꯧꯔꯛꯑꯕ, ꯑꯦꯒ꯭ꯔꯤꯀꯜꯆꯔ ꯗꯤꯄꯥꯔꯠꯃꯦꯟꯗꯒ ꯀꯧꯔꯛꯑꯕ, ꯑꯗꯨꯒꯨꯝꯕꯗ ꯃꯥ ꯊꯥꯖꯤꯟꯈꯤꯕꯗ ꯑꯗꯨꯝ ꯃꯉꯣꯟꯗ ꯑꯗꯨꯝ ꯌꯥꯝꯅ ꯆꯥꯟꯅꯕ ꯄꯤꯒꯅꯤ ꯍꯥꯏꯇꯥꯔꯦ꯫ ꯑꯗꯨꯒ ꯍꯥꯏꯔꯤꯕ ꯃꯤꯁꯤꯅ ꯒꯣꯚꯔꯟꯃꯦꯟ ꯖꯣꯕ ꯇꯧꯔꯔꯣꯏ ꯍꯥꯏꯇꯥꯔꯒꯗꯤ ꯃꯥ ꯕꯤꯖꯤꯅꯦꯁꯇ ꯆꯠꯊꯒꯦ ꯍꯥꯏꯇꯥꯔꯒꯁꯨ ꯑꯩꯈꯣꯏ ꯒꯥꯔꯗꯦꯅꯤꯡꯒ ꯃꯔꯤ ꯂꯩꯅꯕ, ꯑꯦꯒ꯭ꯔꯤꯀꯜꯆꯔꯒ ꯃꯔꯤ ꯂꯩꯅꯕ, ꯐꯥꯔꯃꯤꯡꯒ ꯃꯔꯤ ꯂꯩꯅꯕ ꯁꯤꯒꯨꯝꯕꯗꯁꯨ ꯑꯗꯨꯝ ꯆꯥꯟꯅꯒꯅꯤ ꯍꯥꯏꯇꯥꯔꯦꯀꯣ꯫ ꯑꯗꯨꯒ ꯃꯊꯪꯒꯤꯁꯤꯅ ꯅꯨꯡꯁꯤꯠꯀꯤ ꯀꯥꯡꯂꯨꯞ꯫ ꯅꯨꯡꯁꯤꯠꯀꯤ ꯀꯥꯡꯂꯨꯞꯁꯦ ꯑꯩꯅ ꯔꯥꯁꯤ ꯑꯍꯨꯝ ꯄꯤꯈ꯭ꯔꯦ, ꯃꯤꯊꯨꯟꯅꯦ, ꯇꯨꯂꯥꯅꯦ, ꯀꯨꯝꯚꯅꯦ꯫ ꯃꯈꯣꯏ ꯑꯍꯨꯝꯁꯦ ꯃꯁꯤꯒꯤ ꯆꯥꯟꯅꯕ ꯁꯤꯟꯐꯝꯅꯤꯀꯣ꯫ ꯃꯈꯣꯏ ꯆꯥꯟꯅꯕꯁꯦ ꯑꯦꯟꯇꯔꯄ꯭ꯔꯦꯅꯔ ꯀꯣ, model, interior designer, makeup artist, photographer, event planner, architect ꯀꯣ, ꯖꯔꯅꯦꯂꯤꯖꯝ, ꯁꯣꯐꯋꯦꯌꯔ ꯏꯟꯖꯤꯅꯤꯌꯥꯔ, IT ꯏꯟꯗꯁꯇ꯭ꯔꯤꯒꯨꯝꯕ, ꯑꯗꯨꯒ ꯅꯨꯡꯁꯤꯠꯀ ꯃꯔꯤ ꯂꯩꯅꯕ ꯊꯕꯛ ꯍꯥꯏꯇꯥꯔꯒꯗꯤ ꯀꯩ ꯑꯣꯏꯕ ꯌꯥꯏ? ꯑꯦꯌꯔ ꯔꯤꯂꯦꯇꯦꯠ ꯖꯣꯕ ꯍꯥꯏꯀꯣ, ꯍꯥꯏꯕꯗꯤ ꯑꯩꯈꯣꯏꯅ ꯄꯥꯏꯂꯣꯠꯀꯨꯝꯕ, ꯑꯗꯒꯤ ꯑꯦꯌꯥꯔꯄꯣꯔꯠꯇ ꯊꯕꯛ ꯇꯧꯕꯒꯨꯝꯕ, ꯑꯗꯨꯒ ꯑꯦꯌꯔꯁꯦ ꯅꯨꯡꯁꯤꯠ ꯍꯥꯏꯇꯥꯔꯦꯀꯣ, ꯒ꯭ꯌꯥꯁꯀ ꯃꯔꯤ ꯂꯩꯅꯕ, ꯒ꯭ꯌꯥꯁꯀꯤ ꯊꯕꯛ ꯃꯌꯥꯝ ꯂꯩꯔꯤꯗꯅꯀꯣ, ꯑꯩꯈꯣꯏ ꯒ꯭ꯌꯥꯁ ꯁꯥꯔꯚꯤꯁ ꯇꯧꯔꯤꯕ ꯈꯣꯠꯂꯤꯕ, ꯗꯦꯂꯤꯚꯔꯤ ꯇꯧꯔꯤꯕ ꯈꯣꯠꯂꯤꯕ ꯂꯩꯗꯅ, ꯁꯤꯒꯨꯝꯕꯗ ꯑꯗꯨꯝ ꯃꯥ ꯊꯥꯖꯤꯟꯈꯤꯕꯗ ꯑꯗꯨꯝ ꯆꯥꯟꯅꯒꯗꯣꯏꯅꯦꯕ꯫ ꯑꯗꯨꯝ ꯃꯥꯅ ꯆꯥꯅꯕ ꯁꯤꯟꯐꯝ ꯑꯣꯏꯕꯅꯤꯅ ꯑꯗꯨꯝ ꯆꯥꯎꯈꯠꯆꯕ ꯑꯗꯨꯝ ꯑꯣꯏꯒꯅꯤ ꯍꯥꯏꯇꯥꯔꯦꯀꯣ꯫ ꯃꯊꯪꯒꯤꯁꯤꯅ ꯏꯁꯤꯡꯒ ꯃꯔꯤ ꯂꯩꯅꯕ ꯋꯥꯇꯔ ꯀꯣ꯫ ꯀꯔꯀꯠꯅꯦ, ꯕ꯭ꯔꯤꯁꯤꯛꯅꯦ, ꯃꯤꯅꯅꯦ ꯍꯥꯏꯔꯤꯕ ꯔꯥꯁꯤ ꯑꯍꯨꯝꯁꯤꯗ ꯂꯩꯕ ꯃꯤꯑꯣꯏꯁꯤꯡꯒꯤ ꯆꯥꯅꯕ ꯁꯤꯟꯐꯝꯅꯤꯀꯣ꯫ ꯃ꯭ꯌꯨꯖꯤꯁꯤꯌꯥꯟ, ꯖꯨꯋꯦꯂꯔꯤ ꯃꯦꯀꯔ ꯀꯣ, ꯌꯣꯒꯥ ꯏꯟꯁꯇ꯭ꯔꯛꯇꯔ, ꯁ꯭ꯀ꯭ꯔꯤꯞ ꯔꯥꯏꯇꯔ, ꯇꯤꯆꯔ ꯀꯣ, ꯑꯦꯗꯚꯣꯀꯦꯠ, ꯅꯔꯁꯀꯨꯝꯕ, ꯗꯦꯟꯇꯤꯁꯀꯨꯝꯕ, ꯑꯗꯨꯒ ꯏꯁꯤꯡꯒ ꯃꯔꯤ ꯂꯩꯅꯕ ꯋꯥꯇꯔ ꯗꯤꯄꯥꯔꯠꯃꯦꯟ, ꯍꯥꯏꯕꯗꯤ IFCDꯒꯨꯝꯕ ꯂꯩꯗꯅꯀꯣ, ꯑꯗꯒꯤ ꯈꯤꯇꯪ ꯆꯥꯎꯈꯠꯄ ꯋꯥꯈꯜꯗ ꯍꯥꯏꯔꯒꯅ ꯅꯦꯚꯤ, ꯃꯥꯔꯆꯦꯟ ꯅꯦꯚꯤ ꯀꯥꯏꯅ ꯍꯥꯏꯇꯥꯔꯦꯀꯣ, ꯑꯗꯨꯒ ꯁꯤꯞ ꯀꯥꯔꯒꯣ, ꯑꯗꯨꯒꯨꯝꯕ ꯃꯔꯤ ꯂꯩꯅꯕ ꯍꯥꯏꯇꯥꯔꯦ, ꯑꯗꯨꯒꯨꯝꯕ ꯂꯥꯏꯟꯗ ꯑꯗꯨꯝ ꯆꯠꯈꯤꯕ ꯑꯗꯨꯝ ꯌꯥꯏꯀꯣ꯫ ꯑꯗꯨꯒ ꯋꯥꯇꯔ ꯕꯤꯖꯤꯅꯦꯁ, ꯏꯁꯤꯡꯒ ꯃꯔꯤ ꯂꯩꯅꯕ ꯊꯕꯛ ꯃꯌꯥꯝ ꯑꯃ ꯇꯧꯔꯤꯀꯣ꯫ ꯍꯥꯏꯕꯗꯤ ꯏꯁꯤꯡ ꯄꯨꯔꯤꯕ, ꯏꯁꯤꯡ ꯌꯣꯜꯂꯤꯕ ꯈꯣꯠꯂꯤꯕ ꯃꯌꯥꯝ ꯂꯩꯇ꯭ꯔꯥ? ꯕꯣꯇꯜꯗ ꯌꯣꯟꯕ, ꯖꯥꯔꯗ ꯌꯣꯟꯕ, ꯑꯗꯨꯗ ꯅꯠꯇ꯭ꯔ ꯁꯤꯟꯇꯦꯛꯁꯇ ꯄꯨꯔꯒ ꯌꯣꯜꯂꯤꯕ ꯈꯣꯠꯂꯤꯕ ꯁꯤꯒꯨꯝꯕ, ꯑꯗꯨꯗ ꯅꯠꯇ꯭ꯔ ꯇꯦꯡꯀꯤ ꯇꯧꯔꯒ ꯏꯁꯤꯡꯒꯤ ꯀꯔꯕꯥꯔ ꯇꯧꯔꯤꯕ ꯍꯥꯏꯇꯥꯔꯦ꯫ ꯁꯤꯒꯨꯝꯕꯁꯦ ꯑꯗꯨꯝ ꯀꯥꯟꯅꯒꯗꯣꯏꯅꯦꯕ, ꯆꯥꯟꯅꯒꯗꯣꯏꯅꯦ ꯍꯥꯏꯇꯥꯔꯦ, ꯃꯥꯏ ꯃꯥꯏꯒꯤ ꯆꯥꯅꯕ ꯍꯧꯖꯤꯛꯀꯤ ꯔꯥꯁꯤꯗꯨꯒꯤ ꯃꯇꯨꯡ ꯏꯟꯅ꯫ ꯃꯁꯤꯅꯤꯀꯣ ꯑꯩꯅ ꯊꯝꯖꯔꯤꯕꯁꯦ꯫ ꯃꯁꯤ ꯌꯥꯝꯅ ꯃꯔꯨ ꯑꯣꯏꯕꯅꯦ ꯍꯥꯏꯗꯅ ꯑꯩ ꯊꯝꯖꯒꯦ꯫ ꯏꯃꯨꯡ ꯃꯅꯨꯡ, ꯑꯩꯈꯣꯏꯒꯤ ꯑꯍꯜ ꯂꯃꯟꯁꯤꯡ, ꯑꯩꯒꯤ ꯆꯦꯅꯦꯜꯕꯨ ꯁꯕꯁꯀ꯭ꯔꯥꯏꯕ ꯇꯧꯕꯤꯔꯤꯕ ꯏꯃꯨꯡ ꯃꯅꯨꯡꯁꯤꯡ ꯍꯥꯏꯇꯥꯔꯦ, ꯑꯗꯣꯝ ꯑꯗꯣꯝꯗ ꯈꯤꯇꯪ ꯀꯥꯟꯅꯅꯕ ꯍꯥꯏꯗꯅ ꯑꯩꯅꯁꯨ ꯁꯨꯃꯥꯏꯅ ꯁꯤꯒꯨꯝꯕ ꯀꯌꯥ ꯑꯃ ꯁꯨꯝ ꯊꯤꯖꯤꯟꯖꯔꯒ ꯃꯌꯥꯝꯗ ꯁꯨꯝ ꯊꯥꯗꯣꯛꯇꯨꯅ ꯂꯥꯛꯆꯕꯅꯤꯀꯣ꯫ ꯉꯁꯤꯒꯤ ꯑꯩꯅ ꯊꯝꯖꯔꯤꯕ ꯚꯤꯗꯤꯑꯣꯁꯦ ꯃꯁꯤ ꯈꯤꯇꯪ ꯅꯩꯅꯕꯤꯌꯨ ꯑꯗꯣꯝꯅꯁꯨ ꯑꯗꯨꯝ, ꯍꯥꯏꯕꯗꯤ ꯑꯗꯣꯝ ꯑꯗꯣꯝꯒꯤ ꯏꯃꯨꯡ ꯃꯅꯨꯡꯗ ꯂꯩꯔꯤꯕ ꯏꯆꯥ ꯏꯁꯨ ꯅꯠꯇ꯭ꯔꯒꯅ ꯑꯗꯣꯝ ꯏꯁꯥꯃꯛ ꯍꯥꯏꯇꯥꯔꯦ, ꯑꯗꯣꯝꯅ ꯇꯧꯖꯔꯤꯕ ꯁꯤꯟꯐꯝꯁꯦ ꯃꯁꯤꯗ ꯑꯩꯈꯣꯏꯅ ꯄꯦꯟꯕ ꯑꯣꯏꯗꯕ, ꯅꯨꯡꯉꯥꯏꯕ ꯑꯣꯏꯗꯕ ꯍꯥꯏꯕ ꯇꯥꯔꯦ, ꯑꯩꯅ ꯇꯨꯡ ꯀꯣꯏꯅ ꯇꯧꯅꯤꯡꯕ ꯐꯥꯎꯗꯕ ꯁꯤꯒꯨꯝꯕꯁꯦ ꯀꯔꯤꯒꯤꯅꯣ ꯍꯥꯏꯕ ꯇꯥꯔꯒꯗꯤ ꯑꯩꯉꯣꯟꯗ ꯆꯥꯟꯅꯗꯕꯒꯤꯅꯦꯕ꯫ ꯑꯗꯨ ꯆꯥꯟꯅꯍꯟꯒꯦ ꯍꯥꯏ ꯇꯥꯔꯒꯗꯤ ꯑꯩꯒꯤ ꯈꯨꯕꯥꯛꯇ ꯍꯥꯟꯅ ꯌꯦꯡꯕ ꯃꯊꯧ ꯇꯥꯏꯌꯦꯕ꯫ ꯑꯩꯒꯤ ꯈꯨꯕꯥꯛꯁꯤꯗ ꯑꯩ ꯊꯕꯛꯁꯦ ꯀꯔꯝꯕ ꯄꯤꯔꯤ, ꯕꯤꯖꯤꯅꯦꯁꯅ ꯆꯥꯟꯅꯕ꯭ꯔꯥ, ꯄ꯭ꯔꯥꯏꯚꯦꯠ ꯖꯣꯕꯅ ꯆꯥꯟꯅꯕ꯭ꯔꯥ, ꯒꯣꯚꯔꯟꯃꯦꯟ ꯖꯣꯕꯅ ꯆꯥꯟꯅꯕ꯭ꯔꯥ ꯍꯥꯏꯕꯁꯦ ꯍꯥꯟꯅ ꯌꯦꯡꯕ ꯑꯃ ꯆꯪꯉꯦꯕ꯫ ꯑꯗꯨꯒ ꯑꯩꯒꯤ ꯂꯥꯏꯕꯛꯁꯤꯅ ꯀꯔꯤ ꯄꯤꯔꯤꯕꯖꯥꯠꯅꯣ, ꯁꯤꯒꯨꯝꯕ ꯃꯌꯥꯝ ꯑꯃ ꯌꯦꯡꯕ ꯑꯃ ꯆꯪꯉꯤ ꯍꯥꯏꯇꯥꯔꯦ꯫ ꯑꯩꯒꯤ ꯏꯆꯥꯁꯦ, ꯑꯩꯒꯤ ꯃꯍꯥꯛꯀꯤ ꯃꯥꯏꯟ ꯂꯥꯏꯟꯁꯤꯅ ꯀꯃꯥꯏꯅ ꯇꯧꯔꯤꯕꯖꯥꯠꯅꯣ, ꯃꯍꯥꯛꯁꯦ ꯋꯥꯈꯜ ꯂꯧꯁꯤꯡ ꯂꯩꯒꯗꯣꯔꯤꯕ꯭ꯔꯥ, ꯂꯥꯏꯔꯤꯛ ꯂꯥꯏꯁꯨ ꯍꯩꯒꯗꯣꯔꯤꯕ꯭ꯔꯥ, ꯆꯥꯟꯅꯒꯗꯣꯔꯤꯕ꯭ꯔꯥ, ꯂꯣꯏꯅꯃꯛ ꯌꯦꯡꯕ ꯑꯃ ꯆꯪꯉꯦꯕ, ꯈ꯭ꯋꯥꯏ ꯐꯥꯔꯁꯇ꯫ ꯑꯗꯨꯒ ꯍꯥꯏꯔꯤꯕ ꯑꯗꯨꯒꯤ ꯃꯇꯨꯡ ꯏꯟꯅ, ꯃꯥꯁꯦ ꯒꯣꯚꯔꯟꯃꯦꯟ ꯖꯣꯕꯇ ꯄꯤꯔꯦ, ꯅꯠꯇ꯭ꯔꯒ ꯃꯥꯁꯦ ꯕꯤꯖꯤꯅꯦꯁꯇ ꯄꯤꯔꯦ, ꯑꯗꯨ ꯑꯣꯏꯇꯥꯔꯗꯤ ꯃꯥ ꯀꯔꯝꯕ ꯀꯦꯔꯤꯌꯔ, ꯀꯔꯝꯕꯗ ꯆꯠꯂꯝꯕꯅ ꯐꯒꯅꯤ ꯑꯃꯨꯛ ꯈꯟꯕ ꯑꯃ ꯆꯪꯉꯦꯕ꯫ ꯃꯗꯨ ꯈꯟꯕꯗꯨꯅ ꯑꯃꯨꯛ ꯃꯍꯥꯛꯀꯤ ꯔꯥꯁꯤꯗꯨꯒꯤ ꯃꯇꯨꯡ ꯏꯟꯅ ꯃꯉꯣꯟꯗ ꯆꯥꯅꯕ ꯀꯦꯔꯤꯌꯔ ꯑꯩꯅ ꯉꯁꯤ ꯊꯝꯖꯈ꯭ꯔꯤꯕꯁꯦ, ꯃꯁꯤ ꯑꯗꯨꯝ ꯑꯦꯄ꯭ꯂꯥꯏ ꯇꯧꯕꯤꯌꯣ꯫ ꯆꯥꯎꯈꯠꯀꯅꯤ, ꯅꯨꯡꯉꯥꯏꯒꯅꯤ, ꯃꯥꯏ ꯄꯥꯛꯀꯅꯤ, ꯇꯨꯡ ꯀꯣꯏꯒꯅꯤ, ꯑꯗꯨꯒ ꯃꯥꯒꯤ ꯄꯨꯟꯁꯤꯗꯁꯨ ꯑꯗꯨꯝ ꯍꯌꯦꯡ ꯇꯨꯡꯗ ꯌꯥꯝꯅ ꯅꯨꯡꯉꯥꯏꯖꯕ, ꯑꯩꯒꯤ ꯏꯃꯥ ꯏꯄꯥꯗꯨꯅ ꯑꯩꯒꯤ ꯉꯁꯤꯒꯤ ꯄꯤꯔꯝꯃꯤꯕ ꯗꯤꯁꯤꯖꯟ, ꯃꯈꯣꯏꯅ ꯇꯧꯕꯤꯔꯝꯃꯤꯕꯁꯦ, ꯃꯁꯤ ꯇꯨꯡꯗ ꯃꯥꯅ ꯌꯥꯝ ꯍꯔꯥꯎꯖꯕ ꯍꯥꯏꯇꯥꯔꯦ, ꯏꯃꯥ ꯏꯄꯥꯗꯨꯗ, "ꯃꯈꯣꯏꯅ ꯑꯩꯒꯤ ꯌꯥꯝꯅ ꯆꯥꯟꯅꯖꯕ, ꯑꯩꯅ ꯄꯥꯝꯖꯕ ꯁꯤꯟꯐꯝ ꯑꯃ ꯇꯧꯕꯤꯔꯝꯃꯦ, ꯃꯁꯤꯅ ꯃꯔꯝ ꯑꯣꯏꯔꯒ ꯑꯩ ꯆꯥꯎꯈꯠꯍꯧꯔꯦ" ꯍꯥꯏꯕ ꯑꯗꯨꯃꯥꯏꯅ ꯂꯩꯍꯟꯕ ꯍꯥꯏꯇꯥꯔꯦ꯫ ꯑꯗꯨ ꯅꯠꯇꯕꯤꯗ ꯍꯌꯦꯡ ꯇꯨꯡꯗ ꯑꯩꯒꯤ ꯏꯃꯥ ꯕꯕꯥꯗꯨꯅ ꯑꯩꯅ ꯄꯥꯝꯖꯗꯕ ꯑꯗꯨꯒꯨꯝꯕ ꯁꯕꯖꯦꯛ ꯑꯗꯨꯒꯨꯝꯕꯗ ꯆꯠꯂꯝꯕꯗꯒꯤ ꯑꯩ ꯋꯥꯔꯦ, ꯅꯠꯇ꯭ꯔꯒꯅ ꯑꯩꯅ ꯄꯥꯝꯖꯗꯕ ꯁꯤꯟꯐꯝ ꯑꯗꯨꯗ ꯑꯩꯕꯨ ꯊꯥꯖꯟꯕꯤꯕꯗꯒꯤ ꯑꯩ ꯇꯨꯡ ꯀꯣꯏꯕ ꯉꯝꯗ꯭ꯔꯦ, ꯑꯩ ꯇꯣꯛꯊꯣꯛꯑꯦ, ꯑꯗꯨꯒ ꯑꯩ ꯀꯩꯅꯣ ꯀꯩꯅꯣ ꯑꯩ ꯑꯗꯨꯃꯥꯏꯅ ꯇꯧꯔꯤ, ꯑꯗꯨꯃꯥꯏꯅ ꯂꯩꯅꯕ, ꯁꯤꯒꯨꯝꯕꯁꯦ ꯊꯣꯛꯇꯅꯕꯒꯤꯗꯃꯛꯇ ꯁꯤ ꯌꯥꯝꯅ ꯃꯔꯨ ꯑꯣꯏ ꯍꯥꯏꯗꯅ ꯁꯨꯃꯥꯏꯅ ꯊꯝꯖꯕꯅꯤ꯫ ꯉꯁꯤ ꯑꯩꯅ ꯊꯝꯖꯔꯤꯕꯁꯤꯡ ꯑꯁꯤ ꯑꯩꯅꯁꯨ ꯑꯩꯒꯤ ꯁꯕꯁꯀ꯭ꯔꯥꯏꯕꯔ, ꯑꯩꯒꯤ ꯚ꯭ꯌꯨꯋꯔꯁꯤꯡ, ꯑꯩꯒꯤ ꯈꯨꯕꯥꯛ ꯃꯌꯤ ꯌꯦꯡꯈꯤꯕ ꯏꯆꯤꯜ ꯏꯅꯥꯎꯁꯤꯡꯗꯁꯨ ꯑꯗꯨꯝ ꯃꯈꯣꯏ ꯃꯈꯣꯏꯒꯤ ꯑꯗꯨꯒꯨꯝꯕ ꯀꯦꯔꯤꯌꯔ ꯆꯥꯟꯅꯒꯗꯕ ꯂꯩꯔꯒꯗꯤ ꯍꯥꯏꯕꯤꯔꯛꯑꯣ ꯍꯥꯏꯕꯗꯒꯤ ꯑꯗꯨꯝ ꯂꯣꯏ ꯍꯥꯏ ꯍꯥꯏꯇꯥꯔꯦ꯫ ꯑꯗꯨꯒ ꯈꯨꯕꯥꯛ ꯃꯌꯤ ꯌꯦꯡꯕ ꯃꯇꯝꯗꯁꯨ ꯒꯣꯚꯔꯟꯃꯦꯟ ꯖꯣꯕ ꯇꯧꯅꯤ ꯅꯠꯇ꯭ꯔꯒ ꯕꯤꯖꯤꯅꯦꯁꯇ ꯆꯥꯟꯅꯒꯅꯤ ꯍꯥꯏꯕꯁꯦ ꯑꯗꯨꯝ ꯂꯣꯏꯅ ꯄꯤ ꯍꯥꯏꯇꯥꯔꯦ꯫ ꯑꯗꯨꯒ ꯀꯅꯥꯒꯨꯝꯕ ꯑꯃꯅ ꯑꯩꯒꯤ ꯀꯦꯔꯤꯌꯔꯒꯤ ꯃꯇꯥꯡ ꯈꯔ ꯀꯨꯞꯊꯕꯤꯔꯛꯑꯣ ꯍꯥꯏꯇꯥꯔꯒꯗꯤ ꯃꯥꯒꯤ ꯆꯥꯅꯕ ꯁꯤꯟꯐꯝ ꯑꯗꯨꯝ ꯄꯤꯖꯩ ꯍꯥꯏꯇꯥꯔꯦ꯫ ꯑꯗꯨꯃꯥꯏꯅ ꯂꯣꯏ ꯇꯧꯖꯕꯅꯤ꯫ ꯑꯗꯨꯒ ꯌꯦꯡꯕꯤꯅꯤꯡꯕ ꯂꯩꯔꯒꯁꯨ ꯑꯩꯅ ꯅꯝꯕꯔ ꯑꯃ ꯄꯤꯖꯕꯅꯤ, ꯃꯁꯤꯗ ꯑꯗꯨꯝ ꯋꯥꯠꯁꯑꯞꯇ ꯃꯦꯁꯦꯖ ꯇꯧꯕꯤꯔꯛꯑꯣ, ꯑꯗꯨꯒ ꯄꯥꯎ ꯑꯗꯨꯝ ꯐꯥꯎꯅꯁꯤ꯫ ꯌꯦꯡꯕꯒꯤ ꯃꯑꯣꯡ ꯀꯃꯥꯏꯅ ꯇꯧꯒꯅꯤ, ꯈꯨꯕꯥꯛ ꯐꯣꯇꯣ ꯅꯝꯕꯅ ꯀꯃꯥꯏꯅ ꯇꯧꯒꯅꯤ ꯍꯥꯏꯕꯗꯣ ꯃꯌꯥꯝ ꯑꯗꯨꯝ ꯈꯪꯃꯤꯟꯅꯁꯤ ꯍꯥꯏꯗꯅ ꯁꯨꯃꯥꯏꯅ ꯊꯝꯖꯒꯦ꯫ ꯉꯁꯤꯒꯤ ꯑꯣꯏꯅꯗꯤ ꯃꯇꯥꯡ ꯁ꯭ꯋꯥꯏꯗ ꯂꯣꯏꯁꯤꯟꯖꯔꯒꯦ꯫ ꯌꯦꯡꯕꯤꯔꯤꯕ ꯈ꯭ꯋꯥꯏ ꯄꯨꯝꯅꯃꯛꯄꯨ ꯆꯦꯅꯦꯜ ꯑꯁꯤꯅ ꯑꯃꯨꯛ ꯍꯟꯅ ꯊꯥꯒꯠꯄ ꯐꯣꯡꯗꯣꯛꯆꯔꯤ꯫ ꯀꯪꯂꯩꯄꯥꯛ ꯏꯃꯥꯅ ꯌꯥꯏꯐꯔꯦ꯫